ꯄꯥꯎꯁꯤꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯅꯣꯡꯊꯣꯝꯕꯝ ꯕꯤꯔꯦꯟ ꯑꯃꯁꯨꯡ Th ꯕꯤꯁ꯭ꯋꯖꯤꯠꯇ ꯄꯤꯕ ꯋꯥꯔꯅꯤꯡ꯫ ꯒꯣꯕꯤꯟꯗꯥꯁ ꯗꯤꯜꯂꯤꯗ ꯊꯨꯡꯈ꯭ꯔꯦ꯫ CM ꯑꯃꯁꯨꯡ ꯁꯔꯗꯥ ꯉꯁꯤ ꯗꯤꯜꯂꯤꯗ ꯆꯠꯂꯒꯅꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯥꯏꯃꯔꯤ ꯃꯦꯝꯕꯔꯁꯤꯞꯇꯒꯤ ꯇꯣꯛꯈꯤꯕꯗ ꯅꯠꯇꯅ MLAꯒꯤ ꯐꯝ ꯊꯥꯗꯣꯛꯈ꯭ꯔꯕ ꯒꯣꯕꯤꯟꯗꯥꯁ ꯀꯣꯟꯊꯧꯖꯝ ꯑꯊꯨꯕ ꯃꯇꯝꯒꯤ ꯃꯅꯨꯡꯗ BJPꯗ ꯌꯥꯎꯔꯨꯕ ꯌꯥꯅ ꯂꯩꯔꯦ꯫ ꯃꯍꯥꯛꯄꯨ BJPꯗ ꯄꯨꯁꯤꯜꯂꯛꯂꯤꯕ ꯑꯁꯤ ꯃꯇꯝ ꯁꯥꯡꯅ BJPꯒꯤ ꯃꯅꯨꯡꯗ ꯏꯁꯤꯡꯒ ꯊꯥꯎꯒ ꯂꯣꯏꯅꯕꯒꯨꯝ ꯂꯩꯉꯥꯛ ꯄꯨꯟꯃꯤꯟꯅꯔꯤꯕ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯗꯤ ꯋꯥꯔꯛꯁ ꯃꯤꯅꯤꯁꯇꯔ Th ꯕꯤꯁ꯭ꯋꯖꯤꯠꯇ ꯄꯥꯔꯇꯤꯒꯤ ꯍꯥꯏ ꯀꯃꯥꯟꯗ ꯄꯤꯕ ꯋꯥꯔꯅꯤꯡ ꯑꯃꯅꯤ ꯍꯥꯏꯅ ꯂꯧꯅꯔꯤ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯕꯤꯁꯅꯨꯄꯨꯔ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ ꯇꯔꯨꯛꯂꯛ ꯃꯥꯏ ꯄꯥꯛꯈ꯭ꯔꯕ ꯑꯃꯁꯨꯡ ꯑꯍꯨꯝꯂꯛ ꯃꯤꯅꯤꯁꯇꯔ ꯑꯣꯏꯔꯝꯂꯕ ꯒꯣꯕꯤꯟꯗꯥꯁ ꯀꯣꯟꯊꯧꯖꯝ ꯉꯁꯤ ꯅꯨꯡꯊꯤꯜ ꯄꯨꯡ 2 ꯃꯤꯅꯤꯠ 20 ꯂꯣꯝ ꯇꯥꯕꯗ ꯑꯦꯌꯔ ꯏꯟꯗꯤꯌꯥꯒꯤ ꯐ꯭ꯂꯥꯏꯠꯇ ꯏꯝꯐꯥꯜꯗꯒꯤ ꯗꯤꯜꯂꯤꯗ ꯆꯠꯈ꯭ꯔꯦ꯫ ꯃꯍꯥꯛꯀꯤ ꯈꯣꯡꯆꯠ ꯑꯁꯤꯒꯤ ꯃꯅꯨꯡꯗ ꯅ꯭ꯌꯨ ꯗꯤꯜꯂꯤꯗ ꯄꯥꯡꯊꯣꯛꯄ ꯊꯧꯔꯝ ꯑꯃꯗ ꯃꯍꯥꯛ BJPꯗ ꯌꯥꯎꯔꯦ ꯍꯥꯏꯅ ꯂꯥꯎꯊꯣꯛꯂꯕ ꯌꯥꯏ ꯍꯥꯏꯅ ꯄꯣꯂꯤꯇꯤꯀꯦꯜ ꯁꯥꯔꯀꯜꯁꯤꯡꯗ ꯉꯥꯡꯅꯔꯤ꯫ ꯃꯍꯥꯛꯀꯤ ꯈꯣꯡꯆꯠ ꯑꯁꯤ ꯋꯥꯍꯟꯊꯣꯛ ꯀꯌꯥꯃꯔꯨꯝ ꯂꯩꯍꯜꯂꯗꯨꯅ BJPꯒꯤ ꯅꯦꯁꯅꯦꯜ ꯂꯤꯗꯔꯁꯤꯡꯅ ꯆꯤꯐ ꯃꯤꯅꯤꯁꯇꯔ ꯅꯣꯡꯊꯣꯝꯕꯝ ꯕꯤꯔꯦꯟ ꯑꯃꯁꯨꯡ BJP Manipur state ꯌꯨꯅꯤꯠꯀꯤ ꯄ꯭ꯔꯦꯁꯤꯗꯦꯟꯠ A ꯁꯔꯗꯥꯁꯨ ꯗꯤꯜꯂꯤꯗ ꯀꯧꯁꯤꯜꯂꯛꯈ꯭ꯔꯦ꯫ ꯆꯤꯐ ꯃꯤꯅꯤꯁꯇꯔ N Biren ꯑꯃꯗꯤ ꯄꯥꯔꯇꯤꯒꯤ ꯄ꯭ꯔꯦꯁꯤꯗꯦꯟꯠ A ꯁꯔꯗꯥ ꯍꯌꯦꯡ ꯗꯤꯜꯂꯤꯒꯤꯗꯃꯛ ꯏꯝꯐꯥꯜ ꯊꯥꯗꯣꯛꯂꯒꯅꯤ ꯍꯥꯏꯅ ꯊꯥꯖꯕ ꯌꯥꯕ ꯄꯥꯎꯒꯤ ꯁꯣꯔꯁ ꯑꯃꯅ ꯍꯥꯏꯔꯤ꯫ BJP Manipur ꯌꯨꯅꯤꯠꯀꯤ ꯄ꯭ꯔꯦꯁꯤꯗꯦꯟꯠ A ꯁꯔꯗꯥ ꯉꯔꯥꯡ ꯈꯛꯇꯃꯛ ꯗꯤꯜꯂꯤꯗꯒꯤ ꯏꯝꯐꯥꯜꯗ ꯍꯜꯂꯛꯈꯤꯕꯅꯤ꯫ ꯒꯣꯕꯤꯟꯗꯥꯁ ꯀꯣꯟꯊꯧꯖꯝꯅ MLAꯒꯤ ꯐꯝ ꯊꯥꯗꯣꯛꯈꯤꯕ ꯑꯃꯁꯨꯡ ꯀꯣꯡꯒ꯭ꯔꯦꯁꯇꯒꯤ ꯇꯣꯛꯈꯤꯕꯒ ꯃꯔꯤ ꯂꯩꯅꯅ ꯁꯦꯟꯇꯔꯒꯤ ꯂꯨꯆꯤꯡꯕꯁꯤꯡꯅ ꯀꯔꯤ ꯍꯥꯏꯔꯛꯀꯗꯒꯦ ꯍꯥꯏꯕꯗꯨ ꯌꯦꯡꯕ ꯑꯣꯏꯅ ꯅꯍꯥꯟ ꯃꯈꯩ ꯗꯤꯜꯂꯤꯗ ꯉꯥꯏꯗꯨꯅ ꯂꯩꯔꯝꯕꯅꯤ꯫ ꯑꯗꯨꯕꯨ ꯌꯨꯅꯤꯌꯟ ꯃꯤꯅꯤꯁꯇꯔ ꯑꯣꯏꯈ꯭ꯔꯕ RK Ranjan ꯑꯥꯒꯁ ꯊꯥꯗ ꯑꯣꯛꯅꯅꯕ ꯊꯧꯔꯥꯡ ꯇꯧꯕ ꯑꯣꯏꯅ ꯃꯍꯥꯛ ꯇꯉꯥꯏ ꯐꯗꯅ ꯉꯔꯥꯡ ꯏꯝꯐꯥꯜꯗ ꯊꯣꯔꯛꯈꯤꯕꯅꯤ꯫ ꯑꯗꯨꯒ ꯉꯔꯥꯡ ꯍꯟꯅ ꯑꯃꯨꯛ ꯀꯧꯁꯤꯜꯂꯛꯄꯗꯒꯤ ꯍꯌꯦꯡ ꯆꯤꯐ ꯃꯤꯅꯤꯁꯇꯔꯒ ꯂꯣꯏꯅꯅ ꯗꯤꯜꯂꯤꯗ ꯆꯠꯅꯅꯕ ꯁꯦꯝ ꯁꯥꯔꯦ ꯍꯥꯏꯔꯤ꯫ ꯆꯤꯐ ꯃꯤꯅꯤꯁꯇꯔꯒ ꯅꯛꯅꯕ ꯃꯤꯑꯣꯏꯗꯒꯤ ꯐꯪꯕ ꯄꯥꯎꯒꯤ ꯂꯤꯈꯨꯟ ꯑꯃꯅ ꯍꯥꯏ, ꯁꯦꯟꯇꯔꯒꯤ ꯂꯨꯆꯤꯡꯕꯁꯤꯡꯅ ꯗꯤꯜꯂꯤꯗ ꯂꯥꯛꯅꯅꯕ ꯀꯧꯔꯤꯕꯁꯤꯒꯤ ꯃꯔꯨꯑꯣꯏꯕ ꯃꯔꯝ ꯆꯞ ꯆꯥꯅ ꯈꯪꯕ ꯉꯝꯗ꯭ꯔꯦ꯫ ꯍꯧꯖꯤꯛ ꯐꯥꯎꯕꯒꯤ ꯑꯣꯏꯅꯗꯤ ꯒꯣꯕꯤꯟꯗꯥꯁ ꯀꯣꯟꯊꯧꯖꯝ BJPꯗ ꯌꯥꯎꯕꯒꯤ ꯋꯥꯐꯝ ꯑꯁꯤ ꯄꯥꯔꯇꯤ ꯄ꯭ꯔꯦꯁꯤꯗꯦꯟꯠ ꯑꯃꯗꯤ ꯑꯇꯩ ꯂꯨꯆꯤꯡꯕ ꯑꯃꯠꯇꯗ BJPꯒꯤ ꯍꯥꯏ ꯀꯃꯥꯟꯗ ꯈꯪꯍꯜꯂꯛꯄ ꯂꯩꯇ꯭ꯔꯦ꯫ ꯑꯗꯨꯃꯛꯄꯨ ꯒꯣꯕꯤꯟꯗꯥꯁ ꯀꯣꯟꯊꯧꯖꯝꯅ ꯈꯪꯍꯧꯗꯅ ꯀꯣꯡꯒ꯭ꯔꯦꯁꯇꯒꯤ ꯇꯣꯛꯈꯤꯕ ꯑꯃꯁꯨꯡ MLA ꯐꯝꯗꯒꯤ ꯔꯤꯖꯥꯏꯟ ꯇꯧꯈꯤꯕꯁꯤꯃꯛ BJPꯗ ꯌꯥꯎꯅꯅꯕ ꯊꯧꯔꯥꯡ ꯅꯠꯇꯅ ꯑꯇꯩ ꯑꯣꯏꯐꯝ ꯊꯣꯛꯇꯦ꯫ ꯑꯇꯣꯞꯄ ꯄꯥꯎꯒꯤ ꯂꯤꯈꯨꯟ ꯑꯃꯅ ꯍꯥꯏ, ꯍꯥꯟꯅ ꯀꯣꯡꯒ꯭ꯔꯦꯁꯇꯒꯤ MLA ꯈꯔ BJPꯗ ꯌꯥꯎꯔꯕ ꯌꯥꯏ ꯍꯥꯏꯅ ꯄꯥꯅꯔꯝꯕꯁꯤꯡ ꯑꯗꯨ ꯑꯊꯨꯕ ꯃꯇꯝꯗ ꯊꯕꯛꯇ ꯑꯣꯟꯊꯣꯔꯛꯀꯗ꯭ꯔꯥ ꯍꯥꯏꯕꯗꯨ ꯆꯃꯝꯅꯕ ꯐꯤꯕꯝ ꯑꯃꯗ ꯂꯩꯔꯦ꯫ ꯑꯗꯨꯃꯛꯄꯨ ꯒꯣꯕꯤꯟꯗꯥꯁ ꯀꯣꯟꯊꯧꯖꯝꯗꯤ ꯄꯥꯔꯇꯤꯒꯤ ꯍꯥꯏ ꯀꯃꯥꯟꯅ ꯑꯇꯝꯅꯅ BJPꯗ ꯄꯨꯁꯤꯟꯅꯅꯕ ꯋꯥꯔꯤ ꯁꯥꯟꯅꯔꯛꯄ ꯀꯨꯏꯔꯕꯅꯤ꯫ ꯒꯣꯕꯤꯟꯗꯥꯁ ꯀꯣꯟꯊꯧꯖꯝ BJPꯗ ꯄꯨꯁꯤꯜꯂꯛꯄꯗ ꯃꯥꯡꯖꯧꯅꯅ ꯀꯟꯗꯤꯁꯟ ꯑꯃꯠꯇ ꯊꯝꯕꯒꯤ ꯋꯥꯐꯝ ꯇꯥꯗꯦ꯫ ꯑꯗꯨꯃꯛꯄꯨ ꯃꯍꯥꯛꯅ BJPꯗ ꯌꯥꯎꯔꯕ ꯇꯨꯡꯗ ꯆꯤꯐ ꯃꯤꯅꯤꯁꯇꯔ ꯅꯣꯡꯊꯣꯝꯕꯝ ꯕꯤꯔꯦꯟꯒꯤ ꯂꯩꯉꯥꯛꯇ ꯗꯤꯄꯨꯇꯤ ꯆꯤꯐ ꯃꯤꯅꯤꯁꯇꯔꯒꯤ ꯄꯣꯁꯠ ꯄꯤꯔꯛꯀꯗ꯭ꯔꯥ ꯍꯥꯏꯕꯗꯨꯗꯤ ꯆꯞ ꯆꯥꯅ ꯈꯪꯕ ꯉꯝꯗ꯭ꯔꯦ꯫ ꯑꯗꯨꯃꯛꯄꯨ ꯃꯍꯥꯛꯅ ꯀꯔꯤꯒꯨꯝꯕ ꯗꯤꯄꯨꯇꯤ ꯆꯤꯐ ꯃꯤꯅꯤꯁꯇꯔ ꯅꯠꯇ꯭ꯔꯒꯅ ꯀꯦꯕꯤꯅꯦꯠ ꯃꯤꯅꯤꯁꯇꯔ ꯑꯃ ꯑꯣꯏꯔꯛꯂꯕꯗꯤ ꯊꯥ 6ꯇꯒꯤ ꯍꯦꯟꯕ ꯌꯥꯗꯕ ꯃꯔꯝꯅ ꯃꯊꯪ ꯇꯥꯝꯗ ꯁꯦꯟꯇꯔꯒꯤ ꯂꯨꯆꯤꯡꯕꯁꯤꯡꯅ BJP ꯃꯅꯨꯡꯗ ꯑꯆꯧꯕ ꯔꯣꯜ ꯑꯃ ꯁꯤꯟꯅꯔꯛꯀꯗ꯭ꯔꯥ ꯍꯥꯏꯕꯒꯤ ꯊꯥꯖꯕ ꯌꯥꯕ ꯋꯥꯐꯝ ꯀꯌꯥꯃꯔꯨꯝ ꯂꯩꯔꯦ꯫ ꯄꯥꯎ ꯑꯁꯤꯅ ꯃꯈꯥ ꯇꯥꯅ ꯍꯥꯏ, ꯆꯤꯐ ꯃꯤꯅꯤꯁꯇꯔ N Biren ꯑꯃꯁꯨꯡ ꯋꯥꯔꯛꯁ ꯃꯤꯅꯤꯁꯇꯔ TH Biswajit ꯑꯅꯤꯒꯤ ꯃꯔꯛꯇ ꯂꯩꯔꯤꯕ ꯎꯪꯈꯠꯅꯕꯁꯤ ꯂꯣꯏꯁꯤꯟꯍꯟꯅꯕꯒꯤ ꯑꯃꯠꯇ ꯉꯥꯏꯔꯕ ꯄꯥꯝꯕꯩꯗꯤ ꯃꯈꯣꯏꯗꯒꯤꯁꯨ ꯇꯥꯗꯕ, ꯁꯦꯟꯇꯔꯅꯁꯨ ꯌꯥꯝꯅ ꯂꯨꯝꯅ ꯂꯧꯖꯕ ꯒꯣꯕꯤꯟꯗꯥꯁ ꯀꯣꯟꯊꯧꯖꯝ BJPꯗ ꯄꯨꯁꯤꯟꯕꯁꯤꯅ ꯑꯣꯏꯒꯅꯤ ꯍꯥꯏꯅ ꯃꯣꯠ ꯄꯤꯅꯔꯤ꯫ ꯃꯈꯣꯏ ꯑꯅꯤ ꯃꯈꯥ ꯇꯥꯅ ꯑꯁꯨꯝ ꯃꯨꯛꯅꯗꯨꯅ ꯂꯩꯔꯒꯗꯤ ꯃꯤꯈꯜꯗ BJPꯗ ꯆꯥꯎꯅ ꯁꯣꯛꯀꯅꯤ ꯍꯥꯏꯕ ꯁꯦꯟꯇꯔꯒꯤ ꯂꯨꯆꯤꯡꯕꯁꯤꯡꯅ ꯃꯥꯡꯖꯧꯅꯅ ꯈꯟꯈꯤꯕ ꯂꯩꯈ꯭ꯔꯦ꯫ ꯃꯈꯣꯏ ꯑꯅꯤ ꯑꯁꯨꯝ ꯃꯨꯛꯅꯔꯒꯗꯤ ꯑꯇꯣꯞꯄ ꯂꯝꯕꯤ ꯑꯃ ꯂꯩ ꯍꯥꯏꯕꯗꯨ ꯃꯌꯦꯛ ꯁꯦꯡꯅ ꯈꯪꯍꯟꯅꯕ ꯑꯃꯗꯤ ꯋꯥꯔꯅꯤꯡ ꯄꯤꯕ ꯑꯣꯏꯅ ꯒꯣꯕꯤꯟꯗꯥꯁ BJPꯅ ꯂꯧꯁꯤꯟꯕ ꯑꯣꯏꯒꯅꯤ ꯍꯥꯏꯅꯁꯨ ꯄꯣꯂꯤꯇꯤꯀꯦꯜ ꯅꯩꯅꯕꯁꯤꯡꯅ ꯃꯣꯠ ꯄꯤꯅꯔꯤ꯫ ꯃꯈꯥ ꯇꯥꯔꯛꯄ ꯑꯇꯣꯞꯄ ꯄꯥꯎ ꯑꯃꯗꯅ, ꯌꯨꯝꯗ ꯂꯅꯥꯏ ꯀꯣꯚꯤꯗ ꯇꯦꯁ ꯇꯧꯕ ꯌꯥꯍꯟꯈ꯭ꯔꯦ꯫ ꯃꯅꯤꯄꯨꯔꯗ ꯕ꯭ꯂꯦꯛ ꯐꯪꯒꯁꯀꯤ ꯀꯦꯁ ꯇꯔꯦꯠ ꯊꯦꯡꯅꯕꯒꯤ ꯃꯅꯨꯡꯗ ꯃꯤꯑꯣꯏ ꯑꯅꯤ ꯂꯩꯈꯤꯗ꯭ꯔꯦ꯫ ꯃꯅꯤꯄꯨꯔꯗꯁꯨ ꯏꯁꯥꯒꯤ ꯌꯨꯝꯗ ꯂꯅꯥꯏ ꯀꯣꯚꯤꯗ-19 ꯇꯦꯁ ꯀꯤꯠꯁꯤꯡ ꯂꯩꯔꯒ ꯇꯦꯁ ꯇꯧꯕꯒꯤ ꯑꯌꯥꯕ ꯂꯩꯉꯥꯛꯅ ꯄꯤꯔꯦ꯫ ꯑꯗꯨꯝ ꯑꯣꯏꯅꯃꯛ, ꯌꯨꯝꯗ ꯇꯦꯁ ꯇꯧꯕ ꯃꯇꯝꯗ ICMR ꯑꯃꯗꯤ ꯂꯩꯉꯥꯛꯅ ꯄꯤꯔꯤꯕ ꯀꯥꯡꯂꯣꯟꯁꯤꯡ ꯉꯥꯛꯅ ꯆꯠꯇꯕꯁꯤꯡ ꯑꯀꯟꯕ ꯆꯩꯔꯥꯛ ꯄꯤꯒꯅꯤ ꯍꯥꯏꯅ ꯗꯥꯏꯔꯦꯛꯇꯔ ꯍꯦꯜꯊ ꯁꯔꯚꯤꯁꯦꯁ ꯗꯣꯛꯇꯔ K ꯔꯥꯖꯨꯅ ꯐꯣꯡꯗꯣꯛꯈ꯭ꯔꯦ꯫ ꯄꯥꯎꯃꯤꯁꯤꯡꯒ ꯎꯅꯕꯗ ꯗꯣꯛꯇꯔ K ꯔꯥꯖꯨꯅ ꯃꯈꯥ ꯇꯥꯅ ꯍꯥꯏ, ꯁ꯭ꯇꯦꯠ ꯑꯁꯤꯗꯁꯨ ICMRꯅ ꯑꯌꯥꯕ ꯄꯤꯈꯤꯕꯒꯤ ꯃꯇꯨꯡ ꯏꯟꯅ ꯀꯣꯚꯤꯗ-19ꯒꯤ ꯇꯦꯁꯇꯤꯡ ꯀꯤꯠꯁꯤꯡ ꯁꯤꯖꯤꯟꯅꯔꯒ ꯔꯦꯄꯤꯗ ꯇꯦꯁ ꯇꯧꯕꯒꯤ ꯑꯌꯥꯕ ꯄꯤꯈ꯭ꯔꯦ꯫ ꯃꯁꯤꯒ ꯃꯔꯤ ꯂꯩꯅꯅ ꯑꯣꯔꯗꯔ ꯑꯃ ꯃꯍꯥꯛꯅ ꯈꯨꯠꯌꯦꯛ ꯄꯤꯗꯨꯅ ꯊꯣꯛꯈ꯭ꯔꯦ꯫ ꯃꯍꯥꯛꯅ ꯍꯥꯏ, ꯀꯤꯠꯁꯤꯡ ꯑꯁꯤ ꯔꯦꯖꯤꯁꯇꯔ ꯇꯧꯔꯕ ꯐꯥꯔꯃꯥꯁꯤꯁꯤꯡꯅ ꯗꯤꯁꯇ꯭ꯔꯤꯛꯁꯤꯡꯒꯤ ꯆꯤꯐ ꯃꯦꯗꯤꯀꯦꯜ ꯑꯣꯐꯤꯁꯥꯔꯁꯤꯡꯒꯤ ꯈꯨꯠꯊꯥꯡꯗ ꯁ꯭ꯇꯦꯠ ꯗ꯭ꯔꯒ ꯀꯟꯇ꯭ꯔꯣꯂꯔꯗꯒꯤ ꯑꯌꯥꯕ ꯂꯧꯅꯅꯕ ꯑꯦꯄ꯭ꯂꯥꯏ ꯇꯧꯒꯗꯕꯅꯤ꯫ ꯑꯌꯥꯕ ꯐꯪꯂꯕ ꯐꯥꯔꯃꯥꯁꯤꯁꯤꯡꯅ ꯀꯤꯠꯁꯤꯡ ꯑꯗꯨ ꯂꯩꯈꯤꯕ ꯃꯤꯑꯣꯏꯁꯤꯡꯒꯤ ꯃꯤꯡ, ꯂꯩꯐꯝ ꯑꯃꯗꯤ ꯆꯠꯅꯕ ꯌꯥꯕ ꯃꯣꯕꯥꯏꯜ ꯅꯝꯕꯔꯁꯤꯡ ꯃꯔꯤ ꯆꯨꯝꯅ ꯂꯧꯍꯧꯔꯒ ꯃꯔꯤ ꯂꯩꯅꯕ CMO ꯅꯠꯇ꯭ꯔꯒꯅ DSOꯁꯤꯡꯅ ꯅꯨꯃꯤꯠ ꯈꯨꯗꯤꯡꯒꯤ ꯊꯥꯔꯛꯀꯗꯕꯅꯤ꯫ ꯍꯣꯝ ꯇꯦꯁꯇꯤꯡ ꯇꯧꯕ ꯃꯇꯝꯗ ꯀꯝꯄꯅꯤꯅ ꯄꯤꯔꯤꯕ ꯀꯥꯡꯂꯣꯟ ꯑꯃꯗꯤ ICMRꯅ ꯍꯤꯔꯝ ꯑꯁꯤꯒ ꯃꯔꯤ ꯂꯩꯅꯅ ꯄꯤꯕ ꯄꯥꯎꯇꯥꯛꯁꯤꯡ ꯉꯥꯛꯅ ꯆꯠꯀꯗꯕꯅꯤ꯫ ꯇꯦꯁ ꯇꯧꯕ ꯃꯇꯝꯗ ꯒꯨꯒꯜ ꯄ꯭ꯂꯦ ꯁ꯭ꯇꯣꯔ ꯅꯠꯇ꯭ꯔꯒꯅ ꯑꯦꯞ ꯁ꯭ꯇꯣꯔꯗ ꯌꯥꯎꯔꯤꯕ Home Testing mobile application download ꯇꯧꯔꯒ ꯃꯗꯨꯗ ꯔꯦꯖꯤꯁꯇꯔ ꯇꯧꯒꯗꯕꯅꯤ ꯑꯃꯗꯤ ꯔꯤꯖꯜ ꯑꯗꯨ ꯑꯞꯂꯣꯗ ꯇꯧꯒꯗꯕꯅꯤ ꯍꯥꯏꯈꯤ꯫ ꯃꯅꯤꯄꯨꯔꯗ ꯍꯧꯖꯤꯛ ꯐꯥꯎꯕꯗ ꯑꯌꯥꯕ ꯄꯤꯔꯕ ꯀꯤꯠꯁꯤꯡ ꯑꯗꯨꯗꯤ ICMRꯅ ꯑꯌꯥꯕ ꯄꯤꯔꯕ ꯀꯣꯚꯤꯁꯔꯚ ꯄꯥꯟꯕꯥꯏꯑꯣ COVID-19 antigen rapid test device ꯑꯃꯗꯤ ꯀꯣꯚꯤꯐꯥꯏꯟ COVID-19 rapid antigen self test ꯀꯤꯠꯁꯤꯡ ꯑꯁꯤꯈꯛꯇꯃꯛ ꯁꯤꯖꯤꯟꯅꯒꯗꯕꯅꯤ ꯍꯥꯏꯔꯤ꯫ ꯀꯅꯥꯒꯨꯝꯕꯅ ꯌꯨꯝꯗ ꯀꯣꯚꯤꯗ ꯇꯦꯁ ꯇꯧꯔꯒ ꯂꯣꯠꯁꯤꯟꯗꯨꯅ ꯇꯧꯕ ꯌꯥꯗꯅꯕ ꯊꯕꯛꯁꯤꯡ ꯂꯧꯈꯠꯂꯦ꯫ ꯀꯔꯤꯒꯨꯝꯕ ꯂꯩꯉꯥꯛꯅ ꯄꯤꯔꯤꯕ ꯀꯥꯡꯂꯣꯟꯁꯤꯡ ꯑꯁꯤ ꯊꯨꯒꯥꯏꯔꯕ, ꯂꯣꯏꯅꯅ ꯄꯣꯖꯤꯇꯤꯚ ꯂꯣꯠꯁꯤꯟꯗꯨꯅ ꯊꯝꯂꯕꯗꯤ ꯃꯗꯨ ꯑꯀꯟꯕ ꯆꯩꯔꯥꯛ ꯄꯤꯒꯅꯤ ꯍꯥꯏꯅ ꯃꯍꯥꯛꯅ ꯃꯈꯥ ꯇꯥꯈꯤ꯫ ꯗꯣꯛꯇꯔ ꯔꯥꯖꯣꯅ ꯃꯈꯥ ꯇꯥꯅ ꯍꯥꯏ, IDSPꯅ ꯆꯠꯊꯕ ꯁ꯭ꯇꯗꯤ ꯑꯃꯒꯤ ꯃꯇꯨꯡ ꯏꯟꯅ ꯀꯣꯚꯤꯗ-19 ꯄꯣꯖꯤꯇꯤꯚ ꯑꯣꯏꯕꯒꯤ ꯆꯥꯡ ꯑꯁꯤ ꯑꯔꯕꯥꯟ ꯑꯦꯔꯤꯌꯥꯗꯒꯤ ꯈꯨꯡꯒꯪꯒꯤ ꯂꯝꯂꯣꯝꯗ ꯊꯩꯊꯔꯛꯄꯒꯤ ꯃꯃꯤ ꯆꯥꯎꯅ ꯇꯥꯔꯦ꯫ ꯏꯝꯐꯥꯜ ꯏꯁꯇ ꯑꯔꯕꯥꯟ ꯑꯦꯔꯤꯌꯥꯗ ꯄꯣꯖꯤꯇꯤꯚ ꯑꯣꯏꯕꯒꯤ ꯆꯥꯡ ꯑꯁꯤ ꯆꯥꯗ 19 ꯑꯣꯏꯕ ꯃꯇꯝꯗ, ꯈꯨꯡꯒꯪꯒꯤ ꯂꯝꯗ ꯆꯥꯗ 79 ꯑꯣꯏꯔꯤ꯫ ꯏꯝꯐꯥꯜ ꯋꯦꯁꯇ ꯑꯔꯕꯥꯟ ꯑꯦꯔꯤꯌꯥꯗ ꯄꯣꯖꯤꯇꯤꯚ ꯑꯣꯏꯕꯒꯤ ꯆꯥꯡ ꯆꯥꯗ 26.98 ꯑꯣꯏꯕ ꯃꯇꯝꯗ, ꯈꯨꯡꯒꯪꯒꯤ ꯂꯝꯗ ꯆꯥꯗ 73.02 ꯑꯣꯏꯔꯦ꯫ ꯃꯁꯤꯅ ꯇꯥꯛꯄꯗꯤ ꯑꯔꯕꯥꯟ ꯑꯦꯔꯤꯌꯥꯗ ꯀꯣꯚꯤꯗ-19ꯗꯒꯤ ꯉꯥꯛꯊꯣꯛꯅꯅꯕ ꯀꯥꯡꯂꯣꯟ ꯑꯁꯤ ꯉꯥꯛꯅ ꯆꯠꯄ ꯑꯃꯗꯤ ꯂꯩꯉꯥꯛꯅ ꯂꯧꯈꯠꯂꯛꯄ ꯊꯕꯛꯁꯤꯡ ꯑꯗꯨ ꯃꯤꯌꯥꯝꯅ ꯉꯥꯛꯅ ꯆꯠꯄꯒꯤ ꯃꯃꯤ ꯇꯥꯔꯦ꯫ ꯑꯗꯨꯕꯨ ꯈꯨꯡꯒꯪꯒꯤ ꯂꯝꯗ ꯀꯣꯚꯤꯗ-19ꯗꯒꯤ ꯉꯥꯛꯊꯣꯛꯅꯅꯕ ꯂꯧꯈꯠꯂꯤꯕ ꯈꯣꯡꯊꯥꯡꯁꯤꯡ ꯃꯤꯌꯥꯝꯅ ꯈꯔ ꯀꯣꯝꯊꯣꯛꯄ ꯑꯃꯗꯤ ꯏꯟꯗꯕꯒꯤ ꯃꯃꯤ ꯇꯥꯔꯛꯄꯅꯤ꯫ ꯂꯩꯀꯥꯏ ꯂꯩꯀꯥꯏꯗ ꯃꯤ ꯄꯨꯟꯕ, ꯄꯨꯂꯞ ꯄꯨꯂꯞ ꯆꯥꯕ ꯊꯛꯄ ꯇꯧꯕ ꯀꯌꯥ ꯑꯁꯤ ꯈꯨꯡꯒꯪꯒꯤ ꯂꯝꯗ ꯍꯦꯟꯕꯗꯒꯤ ꯃꯁꯤꯒꯤ ꯐꯤꯕꯝ ꯑꯁꯤ ꯑꯣꯏꯔꯛꯄꯅꯤ ꯍꯥꯏꯅ ꯂꯧꯏ ꯍꯥꯏꯈꯤ꯫ ꯃꯍꯥꯛꯅ ꯍꯥꯏ, ꯍꯧꯈꯤꯕ ꯅꯨꯃꯤꯠ 10ꯅꯤꯒꯤ ꯔꯤꯄꯣꯔꯠ ꯌꯦꯡꯕ ꯃꯇꯝꯗ ꯇꯝꯄꯥꯛꯇ ꯏꯝꯐꯥꯜ ꯋꯦꯁꯅ ꯄꯣꯖꯤꯇꯤꯚ ꯑꯣꯏꯕꯒꯤ ꯆꯥꯡ ꯈ꯭ꯋꯥꯏꯗꯒꯤ ꯋꯥꯡꯂꯦ꯫ ꯃꯁꯤꯒꯤ ꯃꯊꯪꯗ ꯏꯝꯐꯥꯜ ꯏꯁ, ꯕꯤꯁꯅꯨꯄꯨꯔ, ꯊꯧꯕꯥꯜ, ꯀꯛꯆꯤꯡꯅꯆꯤꯡꯕ ꯂꯩꯔꯦ꯫ ꯆꯤꯡꯒꯤ ꯗꯤꯁꯇ꯭ꯔꯤꯛꯁꯤꯡꯒꯤ ꯃꯅꯨꯡꯗ ꯆꯨꯔꯆꯥꯟꯄꯨꯔꯅ ꯑꯍꯥꯟꯕ, ꯃꯊꯪꯗ ꯇꯃꯦꯡꯂꯣꯡ, ꯀꯥꯡꯄꯣꯛꯄꯤ, ꯁꯦꯅꯥꯄꯇꯤ, ꯅꯣꯅꯦꯅꯆꯤꯡꯕ ꯗꯤꯁꯇ꯭ꯔꯤꯛꯁꯤꯡ ꯌꯥꯎꯔꯦ꯫ ꯃꯍꯥꯛꯅ ꯍꯥꯏ, ꯁ꯭ꯇꯦꯠ ꯑꯁꯤꯗ CHIC 150 ꯔꯣꯝ ꯂꯩꯔꯤ ꯑꯃꯗꯤ ꯀꯣꯚꯤꯗ ꯀꯦꯌꯔ ꯁꯦꯟꯇꯔꯅ 28 ꯂꯣꯝ ꯂꯩꯔꯤꯕꯅꯤ꯫ ꯀꯣꯚꯤꯗ ꯀꯦꯌꯔ ꯁꯦꯟꯇꯔꯁꯤꯡ ꯑꯁꯤꯗ ꯄꯨꯟꯅ ꯐꯃꯨꯡ 3,206 ꯂꯣꯝ ꯂꯩꯔꯦ꯫ ꯃꯁꯤꯒ ꯂꯣꯏꯅꯅ ꯐꯃꯨꯡ 300 ꯂꯩꯒꯗꯕ ꯀꯣꯚꯤꯗ ꯀꯦꯌꯔ ꯁꯦꯟꯇꯔ ꯑꯃꯁꯨ NIT ꯂꯝꯐꯦꯜꯄꯥꯠꯀꯤ ꯀꯝꯄ꯭ꯂꯦꯛꯁꯇ ꯍꯥꯡꯗꯣꯛꯅꯕꯒꯤ ꯁꯦꯝ ꯁꯥꯕ ꯂꯣꯏꯔꯛꯂꯦ꯫ ꯑꯊꯨꯕꯗ ꯃꯁꯤ ꯍꯥꯡꯗꯣꯛꯂꯒꯅꯤ ꯍꯥꯏꯈꯤ꯫ ꯃꯍꯥꯛꯅ ꯍꯥꯏ, ꯀꯣꯚꯤꯗ-19 ꯇꯦꯁꯇꯤꯡ ꯑꯃꯗꯤ ꯚꯦꯛꯁꯤꯅꯦꯁꯟꯒꯤ ꯊꯕꯛ ꯑꯁꯤ ꯍꯦꯟꯒꯠꯂꯦ꯫ ꯍꯧꯖꯤꯛ ꯐꯥꯎꯕꯗ ꯀꯣꯚꯤꯗꯅ ꯂꯩꯈꯤꯗ꯭ꯔꯕ ꯗꯣꯛꯇꯔ ꯑꯅꯤꯗ ꯂꯨꯄꯥ ꯂꯥꯈ 50-50ꯒꯤ ꯁꯦꯟꯐꯝ ꯄꯤꯈ꯭ꯔꯦ ꯍꯥꯏꯅ ꯗꯣꯛꯇꯔ ꯔꯥꯖꯣꯅ ꯐꯣꯡꯗꯣꯛꯈꯤ꯫ ꯄꯥꯎꯒꯤ ꯃꯤꯐꯝ ꯑꯗꯨꯗ ꯁꯔꯨꯛ ꯌꯥꯈꯤꯕ ꯁ꯭ꯇꯦꯠ ꯁꯔꯚꯤꯂꯦꯟꯁ ꯑꯣꯐꯤꯁꯥꯔ, IDSP ꯑꯣꯏꯔꯤꯕ ꯗꯣꯛꯇꯔ N ꯁꯣꯕꯣꯔꯖꯤꯠꯅ ꯍꯥꯏ, ꯃꯅꯤꯄꯨꯔꯗ ꯅꯧꯅ ꯍꯥꯡꯗꯣꯛꯈꯤꯕ IVSDꯒꯤ ꯖꯤꯅꯣꯝ ꯁꯤꯀ꯭ꯋꯦꯟꯁꯤꯡ ꯐꯦꯁꯤꯂꯤꯇꯤ ꯑꯁꯤꯗ ꯄꯨꯟꯅ ꯁꯦꯝꯄꯜ 450 ꯇꯦꯁ ꯇꯧꯅꯅꯕ ꯊꯥꯕꯗ ꯁꯦꯝꯄꯜ 295ꯅ ꯗꯦꯜꯇꯥ ꯚꯦꯔꯤꯌꯦꯟꯠ, ꯀꯥꯞꯄꯥ ꯚꯦꯔꯤꯌꯦꯟꯠ ꯑꯃ ꯑꯃꯗꯤ ꯅꯣꯔꯃꯦꯜ ꯀꯣꯚꯤꯗ ꯚꯦꯔꯤꯌꯦꯟꯠ ꯇꯔꯨꯛ ꯐꯪꯈ꯭ꯔꯦ꯫ ꯁꯦꯝꯄꯜ 146 ꯔꯤꯄꯣꯔꯠ ꯐꯪꯗꯅ ꯂꯩꯔꯤ꯫ ꯁ꯭ꯇꯦꯠ ꯑꯁꯤꯗ ꯍꯧꯖꯤꯛ ꯐꯥꯎꯕꯗ ꯕ꯭ꯂꯦꯛ ꯐꯪꯒꯁꯀꯤ ꯀꯦꯁ ꯇꯔꯦꯠ ꯊꯦꯡꯅꯕꯒꯤ ꯃꯅꯨꯡꯗ ꯃꯤꯑꯣꯏ ꯑꯅꯤ ꯂꯩꯈꯤꯗ꯭ꯔꯦ, ꯃꯤꯑꯣꯏ ꯃꯉꯥ ꯂꯥꯌꯦꯡ ꯆꯠꯊꯔꯤ꯫ ꯃꯍꯥꯛꯅ ꯍꯥꯏ, ꯍꯧꯖꯤꯛ ꯐꯥꯎꯕꯗ ꯁ꯭ꯇꯦꯠ ꯑꯁꯤꯒꯤ ꯄꯨꯂꯤꯁ ꯄꯥꯔꯁꯟ 2,662 ꯄꯣꯖꯤꯇꯤꯚ ꯑꯣꯏꯔꯦ꯫ ꯃꯁꯤꯒꯤ ꯃꯅꯨꯡꯗ ꯐꯒꯠꯂꯛꯄꯒꯤ ꯃꯁꯤꯡ 2,426 ꯑꯃꯗꯤ ꯑꯦꯛꯇꯤꯚ ꯀꯦꯁ ꯃꯁꯤꯡꯅ 216ꯅꯤ꯫ ꯍꯧꯖꯤꯛ ꯐꯥꯎꯕꯗ ꯄꯥꯔꯁꯟ 20 ꯂꯩꯈꯤꯗ꯭ꯔꯦ ꯍꯥꯏꯈꯤ꯫ ꯃꯅꯤꯄꯨꯔ ꯂꯩꯉꯥꯛꯀꯤ ꯍꯦꯜꯊ ꯁꯔꯚꯤꯁꯦꯁꯀꯤ ꯑꯦꯗꯤꯁꯅꯦꯜ ꯗꯥꯏꯔꯦꯛꯇꯔ ꯗꯣꯛꯇꯔ ꯇꯣꯝꯆꯥ ꯈꯨꯃꯟꯅ ꯍꯥꯏ, ꯃꯅꯤꯄꯨꯔꯗ ꯚꯦꯛꯁꯤꯅꯦꯁꯟꯒꯤ ꯆꯥꯡ ꯑꯁꯤ ꯄꯨꯟꯅ ꯌꯦꯡꯕꯗ ꯋꯥꯡꯂꯕꯁꯨ ꯆꯤꯡꯒꯤ ꯂꯝꯁꯤꯡꯗ ꯌꯥꯝꯅ ꯅꯦꯝꯂꯦ꯫ ꯚꯦꯛꯁꯤꯟ ꯀꯥꯞꯊꯣꯛꯄꯒꯤ ꯆꯥꯡ ꯌꯥꯝꯅ ꯅꯦꯝꯂꯤꯕ ꯗꯤꯁꯇ꯭ꯔꯤꯛꯁꯤꯡꯗ ꯑꯣꯐꯤꯁꯤꯌꯦꯜꯁꯤꯡ ꯊꯥꯗꯣꯛꯂꯒ ꯗꯤꯁꯇ꯭ꯔꯤꯛ ꯑꯦꯗꯃꯤꯅꯤꯁꯇ꯭ꯔꯦꯁꯟꯒ ꯇꯥꯟꯅꯔꯒ ꯄꯔꯐꯣꯔꯃꯦꯟꯁ ꯐꯒꯠꯍꯟꯅꯕ ꯍꯣꯠꯅꯔꯤ꯫ ꯇꯃꯦꯡꯂꯣꯡꯗ ꯌꯥꯝꯅ ꯊꯥꯖꯅꯕꯤ ꯑꯃꯗ ꯀꯣꯚꯤꯗ ꯚꯦꯛꯁꯤꯟ ꯍꯦꯛ ꯀꯥꯞꯂꯨꯕꯗ ꯃꯤꯑꯣꯏꯕꯒꯤ ꯍꯛꯆꯥꯡꯗ 666 ꯍꯥꯏꯅ ꯈꯪꯅꯕ ꯅꯝꯕꯔ ꯑꯁꯤ ꯆꯠꯂꯒ ꯁꯤꯒꯅꯤ ꯍꯥꯏꯕꯒꯤ ꯊꯥꯖꯅꯕꯤ ꯑꯃ ꯂꯩꯕꯅ ꯚꯦꯛꯁꯤꯟ ꯀꯥꯞꯊꯣꯛꯄꯤꯌꯨ ꯌꯥꯗꯕ ꯀꯌꯥ ꯂꯩꯔꯦ꯫ ꯃꯤꯑꯣꯏꯕꯒꯤ ꯍꯛꯆꯥꯡꯗ ꯑꯪꯀ ꯃꯌꯦꯛ ꯑꯗꯨ ꯀꯔꯝꯅ ꯆꯪꯒꯗꯧꯔꯤꯕꯅꯣ? ꯑꯁꯤꯒꯨꯝꯕ ꯑꯔꯥꯟꯕ ꯀꯌꯥ ꯑꯁꯤ ꯊꯥꯖꯕꯤꯒꯅꯨ ꯍꯥꯏꯗꯨꯅ ꯆꯔꯆ ꯂꯨꯆꯤꯡꯕꯁꯤꯡ, ꯚꯤꯂꯦꯖ ꯆꯤꯐꯁꯤꯡꯒꯤ ꯈꯨꯠꯊꯥꯡꯗ ꯋꯥꯈꯜ ꯇꯥꯍꯜꯂꯕ ꯃꯇꯨꯡꯗ ꯇꯞꯅ ꯇꯞꯅ ꯆꯪꯁꯤꯜꯂꯒ ꯚꯦꯛꯁꯤꯟ ꯀꯥꯞꯊꯣꯛꯅꯅꯕ ꯍꯣꯠꯅꯔꯤꯕꯅꯤ ꯍꯥꯏꯈꯤ꯫ ꯗꯤꯄꯥꯔꯠꯃꯦꯟꯠꯅ ꯂꯦꯞꯇꯅ ꯍꯣꯠꯅꯔꯤ ꯍꯥꯏꯈꯤ꯫ State Mission Director, State Health Society doctor N ꯁ꯭ꯌꯥꯝꯖꯥꯏꯅ ꯍꯥꯏ, ꯆꯤꯡꯒꯤ ꯃꯅꯨꯡ ꯍꯟꯖꯤꯟꯕ ꯃꯐꯝꯗ ꯚꯦꯛꯁꯤꯟ ꯀꯥꯞꯊꯣꯛꯇꯅ ꯂꯩꯔꯤꯕ ꯃꯐꯝꯁꯤꯡ ꯑꯁꯤ ꯌꯧꯁꯤꯟꯅ ꯚꯦꯛꯁꯤꯟ ꯀꯥꯞꯊꯣꯛꯅꯅꯕ ꯂꯩꯉꯥꯛꯅ ꯊꯕꯛ ꯂꯧꯈꯠꯂꯤ ꯍꯥꯏꯈꯤ꯫ State nodal officers testing doctor ꯃꯤꯅꯥꯅ ꯍꯥꯏ, ꯍꯧꯖꯤꯛ ꯍꯧꯈꯤꯕ ꯖꯨꯂꯥꯏ 10ꯗꯒꯤ 29 ꯐꯥꯎꯕꯗ ꯌꯨꯝ ꯌꯨꯝꯗ ꯆꯪꯗꯨꯅ ꯇꯦꯁꯇꯤꯡ ꯇꯧꯔꯕ ꯃꯇꯨꯡꯗ ꯄꯣꯖꯤꯇꯤꯚ ꯑꯣꯏꯕ ꯃꯁꯤꯡ ꯄꯨꯟꯅ 3,013 ꯊꯦꯡꯅꯈ꯭ꯔꯦ꯫ ꯃꯁꯤꯒꯤ ꯃꯅꯨꯡꯗ ꯃꯤꯑꯣꯏ 1,251ꯅ ꯂꯦꯡꯗꯅ ꯂꯩꯕ ꯃꯤꯑꯣꯏꯁꯤꯡꯅꯤ꯫ ꯃꯤꯑꯣꯏ 1,103ꯅ ꯆꯠꯊꯣꯛ ꯆꯠꯁꯤꯟ ꯇꯧꯕꯅꯤ, ꯑꯗꯨꯒ ꯀꯟꯇꯦꯛ ꯇ꯭ꯔꯦꯁꯤꯡꯗꯅ ꯃꯤꯑꯣꯏ 710 ꯄꯣꯖꯤꯇꯤꯚ ꯑꯣꯏꯕ ꯊꯦꯡꯅꯈꯤ ꯍꯥꯏꯈꯤ꯫ ꯄꯥꯎꯒꯤ ꯃꯤꯐꯝ ꯑꯗꯨꯗ ꯖꯦꯅꯤꯝꯁꯀꯤ medical superintendent professor K.S. Lokeshwar ꯑꯃꯗꯤ ꯔꯤꯝꯁꯀꯤ ꯗꯦꯄꯨꯇꯤ ꯃꯦꯗꯤꯀꯦꯜ ꯁꯨꯄꯔꯤꯟꯇꯦꯟꯗꯦꯟꯠ ꯗꯣꯛꯇꯔ ꯁꯟꯖꯤꯕ ꯅꯦꯄ꯭ꯔꯝꯁꯨ ꯁꯔꯨꯛ ꯌꯥꯈꯤ꯫ ꯂꯧꯃꯤꯁꯤꯡ ꯏꯔꯥꯡ ꯍꯧꯔꯛꯈ꯭ꯔꯦ, ꯒꯣꯗꯥꯎꯟ ꯊꯣꯡ ꯂꯣꯜꯂꯨꯔꯦ꯫ ꯂꯧꯎ ꯁꯤꯡꯎꯕꯗ ꯁꯤꯖꯤꯟꯅꯅꯕ ꯌꯨꯔꯤꯌꯥ ꯃꯔꯥꯡ ꯀꯥꯏꯅ ꯂꯩ ꯍꯥꯏꯅ chief minister, agriculture minister, director ꯑꯃꯗꯤ ꯑꯣꯐꯤꯁꯤꯌꯦꯜꯁꯤꯡꯅ ꯍꯟꯖꯤꯟ ꯍꯟꯖꯤꯟꯅ ꯐꯣꯡꯗꯣꯛꯈ꯭ꯔꯒꯁꯨ, ꯍꯥꯔ ꯂꯧꯅꯅꯕ ꯃꯔꯤ ꯂꯩꯅꯕ ꯗꯣꯀꯨꯃꯦꯟꯠꯁꯤꯡ ꯄꯤꯁꯤꯟꯈ꯭ꯔꯕ ꯂꯧꯃꯤꯁꯤꯡꯗ ꯌꯨꯔꯤꯌꯥ ꯄꯤꯕꯤꯗꯦ ꯍꯥꯏꯗꯨꯅ ꯉꯁꯤ ꯂꯧꯃꯤꯁꯤꯡꯅ ꯏꯔꯥꯡ ꯍꯧꯔꯛꯈ꯭ꯔꯦ꯫ ꯂꯝꯐꯦꯜꯄꯠꯇ ꯂꯩꯕ ꯐꯔꯇꯤꯂꯥꯏꯖꯔ ꯒꯣꯗꯥꯎꯟ ꯊꯣꯡ ꯂꯣꯜꯍꯟꯈ꯭ꯔꯦ꯫ ꯃꯅꯤꯄꯨꯔ ꯂꯩꯉꯥꯛꯅ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯒꯤ ꯈꯨꯠꯊꯥꯡꯗ ꯂꯧꯃꯤꯁꯤꯡꯗ ꯌꯨꯔꯤꯌꯥ ꯍꯥꯔ ꯌꯦꯟꯊꯣꯛꯅꯅꯕ ꯂꯧꯈꯠꯂꯛꯄ ꯈꯣꯡꯊꯥꯡ ꯑꯃꯗ ꯂꯧꯃꯤꯁꯤꯡꯕꯨ ꯃꯁꯥ ꯃꯁꯥꯒꯤ ꯑꯥꯙꯥꯔ ꯀꯥꯔꯗ, ꯂꯧꯒꯤ ꯄꯇꯥꯅꯆꯤꯡꯕ ꯃꯔꯤ ꯂꯩꯅꯕ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯁꯤꯡꯗ ꯄꯤꯁꯤꯟꯅꯗꯨꯅ ꯍꯥꯔ ꯂꯧꯅꯅꯕ ꯇꯣꯀꯟ ꯄꯤꯔꯛꯂꯕ ꯃꯇꯨꯡꯗ ꯍꯥꯔ ꯂꯧꯅꯅꯕ ꯆꯠꯂꯨꯕꯗ ꯃꯔꯤ ꯂꯩꯅꯕ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯅ ꯌꯨꯔꯤꯌꯥ ꯍꯥꯔ ꯄꯤꯕ ꯉꯝꯗꯕꯗꯒꯤ ꯂꯧꯃꯤꯁꯤꯡ ꯏꯔꯥꯡ ꯍꯧꯔꯛꯈꯤꯕꯅꯤ꯫ ꯏꯔꯥꯡ ꯍꯧꯔꯛꯈꯤꯕ ꯂꯧꯃꯤꯁꯤꯡꯅ ꯃꯈꯣꯏꯗꯁꯨ ꯍꯥꯔ ꯄꯤꯗ꯭ꯔꯕꯗꯤ ꯂꯝꯐꯦꯜꯄꯥꯠꯇ ꯂꯩꯕ ꯐꯔꯇꯤꯂꯥꯏꯖꯔ ꯒꯣꯗꯥꯎꯟꯗꯒꯤ ꯌꯨꯔꯤꯌꯥ ꯍꯥꯔ ꯆꯤꯡꯊꯣꯛꯍꯟꯕ ꯌꯥꯔꯣꯏ ꯍꯥꯏꯗꯨꯅ ꯏꯔꯥꯡ ꯇꯧꯔꯛꯇꯨꯅ ꯒꯣꯗꯥꯎꯟ ꯊꯣꯡ ꯂꯣꯜꯍꯟꯈꯤꯕꯅꯤ꯫ ꯏꯔꯥꯡ ꯍꯧꯔꯤꯕ ꯂꯧꯃꯤꯁꯤꯡ ꯑꯗꯨ ꯂꯝꯐꯦꯜ ꯄꯨꯂꯤꯁꯀꯤ ꯇꯤꯝ ꯑꯃ ꯂꯥꯛꯇꯨꯅ ꯃꯐꯝ ꯑꯗꯨꯗꯒꯤ ꯇꯥꯟꯊꯣꯛꯈꯤ꯫ ꯏꯔꯥꯡ ꯍꯧꯔꯤꯕ ꯂꯧꯃꯤꯁꯤꯡ ꯑꯗꯨꯅ ꯄꯥꯎꯆꯦ ꯑꯁꯤꯒ ꯎꯅꯕꯗ ꯍꯥꯏ, ꯍꯧꯈꯤꯕ ꯖꯨꯂꯥꯏ 7ꯇꯒꯤ ꯂꯧꯒꯤ ꯄꯇꯥ ꯑꯃꯗꯤ ꯑꯥꯙꯥꯔ ꯀꯥꯔꯗꯀꯤ ꯖꯦꯔꯣꯛꯁ ꯀꯣꯄꯤꯁꯤꯡ ꯃꯔꯤ ꯂꯩꯅꯕ ꯗꯤꯁꯇ꯭ꯔꯤꯛ ꯑꯦꯒ꯭ꯔꯤꯀꯜꯆꯔ ꯑꯣꯐꯤꯁꯥꯔꯗ ꯊꯥꯖꯤꯜꯂꯝꯂꯒ ꯂꯧꯃꯤꯁꯤꯡꯕꯨ ꯀꯣꯏꯇꯥꯟ ꯇꯥꯟꯅꯕꯒꯤ ꯊꯕꯛ ꯆꯠꯊꯕꯤꯔꯤ꯫ ꯂꯧꯃꯤꯁꯤꯡꯗ ꯌꯨꯔꯤꯌꯥ ꯄꯤꯕꯤꯅꯅꯕ DOꯗ ꯍꯥꯏꯖꯕ ꯃꯇꯝꯗ DAOꯅ ꯗꯥꯏꯔꯦꯛꯇꯔ ꯎꯅꯅꯕ ꯍꯥꯏꯔꯛꯄꯗꯒꯤ ꯁꯟꯖꯦꯟꯊꯣꯡꯗ ꯂꯩꯕ ꯍꯦꯗ ꯑꯣꯐꯤꯁꯇ ꯗꯥꯏꯔꯦꯛꯇꯔ ꯎꯅꯅꯕ ꯆꯠꯄꯗꯁꯨ ꯗꯥꯏꯔꯦꯛꯇꯔ ꯑꯣꯐꯤꯁꯇ ꯂꯩꯔꯝꯗꯕꯗꯒꯤ ꯎꯅꯕ ꯐꯪꯈꯤꯗꯦ ꯍꯥꯏꯈꯤ꯫ ꯌꯨꯔꯤꯌꯥ ꯍꯥꯔ ꯑꯁꯤ ꯃꯔꯥꯡ ꯀꯥꯏꯅ ꯆꯤꯡꯁꯤꯜꯂꯛꯄꯗꯤ ꯎꯏ꯫ ꯂꯧꯃꯤꯁꯤꯡꯗ ꯃꯗꯨ ꯐꯪꯍꯟꯕꯒꯤ ꯃꯍꯨꯠꯇ MLA ꯃꯤꯅꯤꯁꯇꯔꯁꯤꯡꯗ ꯇ꯭ꯔꯛ ꯂꯣꯗ ꯂꯣꯗ ꯄꯤꯗꯨꯅ ꯂꯩꯔꯦ꯫ ꯌꯨꯔꯤꯌꯥ ꯍꯥꯔ ꯑꯁꯤ ꯑꯀꯛꯅꯕ ꯃꯇꯝꯗ ꯁꯤꯟꯅꯒꯗꯕ ꯑꯣꯏꯕꯅ ꯃꯁꯤ ꯃꯇꯝ ꯆꯥꯅ ꯐꯪꯍꯟꯗꯕ ꯑꯁꯤꯅ ꯀꯨꯝꯒꯤ ꯅꯣꯡ ꯆꯨꯗꯕꯒꯤ ꯅꯣꯡ ꯈꯔ ꯈꯔ ꯆꯨꯔꯤꯉꯩ ꯑꯁꯤꯗ ꯆꯥꯏꯁꯤꯟꯅꯅꯕ ꯍꯣꯠꯅꯕꯗ ꯂꯩꯉꯥꯛꯅ ꯊꯥ ꯑꯃ ꯐꯥꯔꯛꯂꯕ ꯐꯥꯎꯕꯗ ꯍꯥꯔ ꯄꯤꯕꯤꯗꯕ ꯑꯁꯤ ꯂꯥꯏꯕꯛ ꯊꯤꯕꯅꯤ꯫ ꯆꯤꯐ ꯃꯤꯅꯤꯁꯇꯔꯅꯗꯤ ꯄꯤꯁꯤꯟꯐꯝ ꯊꯣꯛꯄ ꯗꯣꯀꯨꯃꯦꯟꯠꯁꯤꯡ ꯃꯔꯤ ꯂꯩꯅꯕ ꯑꯣꯐꯤꯁꯤꯌꯦꯜꯁꯤꯡꯗ ꯄꯤꯁꯤꯜꯍꯜꯂꯒ ꯍꯥꯔ ꯂꯧꯕ ꯌꯥꯒꯅꯤ ꯍꯥꯏꯅ ꯐꯣꯡꯗꯣꯛꯈ꯭ꯔꯕꯁꯨ, ꯆꯦ ꯃꯇꯝ ꯆꯥꯅ ꯄꯤꯁꯤꯟꯈ꯭ꯔꯕ ꯂꯧꯃꯤꯁꯤꯡꯗ ꯑꯣꯐꯤꯁꯤꯌꯦꯜꯁꯤꯡꯅ ꯍꯥꯔ ꯄꯤꯕꯤꯗꯕ ꯑꯁꯤ ꯆꯤꯐ ꯃꯤꯅꯤꯁꯇꯔꯅ ꯌꯦꯡꯁꯤꯟꯍꯟꯅꯤꯡꯏ꯫ ꯂꯧꯃꯤꯁꯤꯡꯒꯤ ꯑꯋꯥꯕ ꯑꯁꯤ ꯎꯕꯤꯗꯨꯅ ꯆꯤꯐ ꯃꯤꯅꯤꯁꯇꯔ ꯑꯃꯗꯤ ꯑꯦꯒ꯭ꯔꯤꯀꯜꯆꯔ ꯃꯤꯅꯤꯁꯇꯔꯅ ꯂꯧꯃꯤꯁꯤꯡꯗ ꯌꯨꯔꯤꯌꯥ ꯍꯥꯔ ꯐꯪꯍꯟꯅꯅꯕ ꯁꯤꯟꯕꯤꯌꯨ ꯍꯥꯏꯅ ꯑꯄꯤꯜ ꯇꯧꯈꯤ꯫ ꯃꯤ ꯍꯥꯠꯅꯅꯕ ꯍꯣꯠꯅꯔꯣꯏ ꯍꯥꯏꯕ ꯑꯃ ꯀꯣꯔꯠꯅ ꯕꯦꯜꯗ ꯊꯥꯗꯣꯛꯄꯒꯤ ꯑꯌꯥꯕ ꯄꯤꯈ꯭ꯔꯦ꯫ ꯆꯠꯂꯤꯕ ꯆꯍꯤ ꯑꯁꯤꯒꯤ ꯃꯥꯔꯆ 17ꯇ ꯂꯝꯐꯦꯜꯄꯠꯇ ꯂꯩꯕ ꯗꯨꯀꯥꯟ ꯑꯃꯗ ꯊꯣꯛꯈꯤꯕ ꯈꯠꯅ ꯆꯩꯅꯕꯒꯤ ꯊꯧꯗꯣꯛ ꯑꯃ ꯃꯤ ꯍꯥꯠꯅꯅꯕ ꯍꯣꯠꯅꯈꯤ ꯍꯥꯏꯕꯒꯤ ꯃꯔꯝꯗ ꯖꯦꯜꯗ ꯂꯩꯔꯛꯈꯤꯕ ꯁꯤꯡꯖꯃꯩ ꯆꯤꯡꯉꯥꯃꯈꯥ ꯖꯪꯂꯦꯝ ꯂꯩꯀꯥꯏꯗꯒꯤ ꯅꯦꯜꯁꯟ ꯅꯥꯃꯩꯔꯥꯛꯄꯝ, ꯆꯍꯤ 33 ꯁꯨꯔꯕ ꯃꯤꯑꯣꯏ ꯑꯃ, ꯃꯅꯤꯄꯨꯔ ꯍꯥꯏ ꯀꯣꯔꯠꯀꯤ ꯖꯁꯇꯤꯁ ꯍꯟꯊꯦꯝ ꯕꯤꯃꯣꯜꯒꯤ ꯕꯦꯟꯆꯅ ꯕꯦꯜꯗ ꯊꯥꯗꯣꯛꯅꯅꯕ ꯑꯌꯥꯕ ꯄꯤꯈ꯭ꯔꯦ꯫ ꯀꯦꯁ ꯑꯁꯤꯒ ꯃꯔꯤ ꯂꯩꯅꯅ ꯏꯟꯚꯦꯁꯇꯤꯒꯦꯁꯟ ꯑꯣꯐꯤꯁꯔꯅ ꯊꯥꯒꯠꯂꯛꯈꯤꯕ ꯔꯤꯄꯣꯔꯠ ꯑꯗꯨꯗ ꯄꯜꯂꯤꯕꯗꯤ, ꯆꯠꯂꯤꯕ ꯆꯍꯤ ꯑꯁꯤꯒꯤ ꯃꯥꯔꯆ 17ꯇ ꯁꯦꯅꯥꯄꯇꯤ ꯗꯤꯁꯇ꯭ꯔꯤꯛꯀꯤ ꯃꯥꯎ ꯄꯨꯡꯗꯨꯡ ꯇꯥꯗꯨꯕꯤꯗꯒꯤ ꯄꯤ ꯃꯥꯔ ꯀꯥꯄꯦ ꯀꯧꯕ ꯃꯤꯑꯣꯏ ꯑꯃꯅ ꯂꯝꯐꯦꯜ ꯄꯨꯂꯤꯁ ꯁ꯭ꯇꯦꯁꯟꯗ ꯀꯝꯄ꯭ꯂꯦꯟ ꯑꯃ ꯊꯥꯔꯛꯈꯤ꯫ ꯀꯝꯄ꯭ꯂꯦꯟ ꯑꯗꯨꯒꯤ ꯃꯇꯨꯡ ꯏꯟꯅ ꯅꯨꯃꯤꯠ ꯑꯗꯨꯒꯤ ꯅꯨꯃꯤꯗꯥꯡ ꯋꯥꯏꯔꯝ ꯃꯍꯥꯛꯀꯤ ꯑꯦꯝꯄ꯭ꯂꯣꯌꯔ ꯔꯣꯁꯟ ꯊꯧꯅꯥꯎꯖꯝ, ꯚꯤꯛꯇꯤꯝ ꯑꯃꯗꯤ ꯍꯤꯡꯁꯤꯡ ꯀꯧꯕ ꯃꯤꯑꯣꯏ ꯑꯃꯒ ꯃꯈꯣꯏ ꯑꯍꯨꯝ ꯑꯦꯀ꯭ꯌꯨꯁ ꯅꯦꯜꯁꯟꯒꯤ ꯂꯝꯐꯦꯜꯄꯥꯠꯇ ꯂꯩꯕ ꯗꯨꯀꯥꯟ ꯑꯃꯗ ꯂꯥꯛꯈꯤ꯫ ꯔꯣꯁꯟꯅ ꯅꯦꯜꯁꯟꯒꯤ ꯗꯨꯀꯥꯟ ꯃꯅꯨꯡꯗ ꯆꯪꯈꯤ ꯑꯃꯗꯤ ꯀꯝꯄ꯭ꯂꯦꯅꯦꯟꯠ ꯑꯃꯁꯨꯡ ꯑꯇꯣꯞꯄ ꯃꯤꯑꯣꯏ ꯑꯗꯨꯅ ꯀꯥꯔꯗ ꯉꯥꯏꯗꯨꯅ ꯂꯩꯔꯝꯈꯤ꯫ ꯉꯥꯏꯍꯥꯛ ꯂꯩꯔꯒ ꯔꯣꯁꯟꯒꯤ ꯌꯦꯠꯊꯪꯕ ꯉꯛꯁꯝꯗ ꯀꯔꯤꯒꯨꯝꯕ ꯃꯆꯤꯟ ꯇꯨꯝꯕ ꯄꯣꯠꯁꯛ ꯑꯃ ꯊꯤꯟꯕꯗꯒꯤ ꯏ ꯄꯨꯡꯇꯩ ꯇꯩꯅ ꯅꯦꯜꯁꯟꯅ ꯀꯣꯟꯗꯨꯅ ꯄꯨꯊꯣꯔꯛꯈꯤ ꯑꯃꯗꯤ ꯈꯨꯗꯛꯇ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯃꯊꯪꯒꯤ ꯅꯨꯃꯤꯠ ꯃꯥꯔꯆ 18ꯗ ꯑꯦꯀ꯭ꯌꯨꯁ ꯑꯗꯨ ꯐꯥꯒꯠꯇꯨꯅ ꯅꯨꯃꯤꯠ 5ꯅꯤ ꯄꯨꯂꯤꯁ ꯀꯁꯇꯗꯤꯗ ꯊꯝꯂꯕ ꯃꯇꯨꯡꯗ ꯃꯍꯥꯛꯅ ꯖꯨꯗꯤꯁꯤꯌꯦꯜ ꯀꯁꯇꯗꯤꯗ ꯊꯝꯈꯤ꯫ ꯂꯣꯏꯅꯅ ꯀꯦꯁ ꯑꯁꯤꯒꯤ ꯏꯟꯚꯦꯁꯇꯤꯒꯦꯁꯟ ꯂꯣꯏꯁꯤꯟꯗꯨꯅ ꯑꯦꯄ꯭ꯔꯤꯜꯒꯤ 30ꯗ ꯆꯥꯔꯖ ꯁꯤꯠ ꯊꯥꯒꯠꯈꯤꯕꯅꯤ꯫ ꯏꯟꯚꯦꯁꯇꯤꯒꯦꯁꯟ ꯂꯣꯏꯁꯤꯟꯗꯨꯅ ꯆꯥꯔꯖ ꯁꯤꯠ ꯊꯥꯒꯠꯈ꯭ꯔꯕꯁꯨ ꯃꯈꯥ ꯇꯥꯅ ꯇ꯭ꯔꯥꯌꯦꯜ ꯇꯧꯕ ꯉꯝꯗꯅ ꯂꯩꯕ ꯃꯔꯝꯅ ꯑꯦꯀ꯭ꯌꯨꯁ ꯑꯗꯨꯕꯨ ꯊꯥꯗꯣꯛꯄꯤꯅꯅꯕ ꯕꯦꯜ ꯑꯦꯄ꯭ꯂꯤꯀꯦꯁꯟ ꯊꯥꯔꯛꯈꯤ꯫ ꯂꯣꯏꯅꯅ ꯀꯣꯔꯠ ꯑꯁꯤꯗ ꯆꯠꯊꯔꯤꯕ ꯍꯤꯌꯥꯔꯤꯡꯗ ꯄꯦꯇꯤꯁꯅꯔꯒꯤ ꯀꯥꯎꯟꯁꯤꯜꯒꯤ ꯃꯥꯏꯀꯩꯗꯒꯤ ꯀꯦꯁ ꯑꯁꯤꯒꯤ ꯏꯟꯚꯦꯁꯇꯤꯒꯦꯁꯟ ꯂꯣꯏꯁꯤꯜꯂꯕꯁꯨ ꯇ꯭ꯔꯥꯌꯦꯜ ꯑꯁꯤ ꯀꯣꯚꯤꯗ-19ꯅ ꯃꯔꯝ ꯑꯣꯏꯗꯨꯅ ꯑꯊꯨꯕꯗ ꯂꯣꯏꯕꯒꯤ ꯃꯃꯤ ꯇꯥꯗ꯭ꯔꯦ꯫ ꯊꯧꯗꯣꯛ ꯑꯗꯨ ꯁꯣꯏꯈꯤꯕꯗꯒꯤ ꯊꯣꯛꯈꯤꯕꯅꯤ꯫ ꯃꯍꯥꯛ ꯊꯥ 4 ꯍꯦꯟꯅ ꯖꯦꯜꯗ ꯂꯩꯔꯛꯂꯦ꯫ ꯑꯦꯀ꯭ꯌꯨꯁ ꯑꯃꯗꯤ ꯚꯤꯛꯇꯤꯝ ꯑꯅꯤꯃꯛ ꯂꯨꯅ ꯇꯤꯟꯅꯕ ꯃꯔꯨꯞꯅꯤ꯫ ꯃꯍꯥꯛ ꯑꯁꯤ ꯏꯆꯝ ꯆꯝꯕ ꯗꯨꯀꯥꯟ ꯐꯝꯗꯨꯅ ꯏꯃꯨꯡ ꯃꯅꯨꯡ ꯄꯨꯗꯨꯅ ꯂꯩꯕꯅꯤ ꯑꯃꯗꯤ ꯃꯍꯥꯛꯀꯤ ꯃꯊꯛꯇ ꯀ꯭ꯔꯤꯃꯤꯅꯦꯜ ꯔꯦꯀꯣꯔꯗ ꯑꯃꯠꯇ ꯂꯩꯇ꯭ꯔꯤꯕꯅꯤ꯫ ꯃꯔꯝ ꯑꯁꯤꯅ ꯊꯥꯗꯣꯛꯄꯒꯤ ꯑꯌꯥꯕ ꯄꯤꯅꯅꯕ ꯄ꯭ꯔꯦꯁꯔ ꯇꯧꯈꯤ꯫ APBꯒꯤ ꯃꯥꯏꯀꯩꯗꯒꯤꯁꯨ ꯚꯤꯛꯇꯤꯝꯒꯤ ꯁ꯭ꯇꯦꯠꯃꯦꯟꯠ ꯂꯧꯕꯗ ꯑꯦꯀ꯭ꯌꯨꯁ ꯑꯗꯨꯅ ꯃꯆꯤꯟ ꯇꯨꯝꯕ ꯀꯇꯔ ꯑꯃꯅ ꯃꯍꯥꯛꯀꯤ ꯉꯛꯁꯝꯗ ꯊꯤꯟꯈꯤ ꯍꯥꯏꯅ ꯈꯪꯕ ꯉꯝꯂꯦ꯫ ꯊꯧꯗꯣꯛ ꯑꯗꯨ ꯑꯇꯝꯅꯅ ꯇꯧꯕꯅꯤ ꯍꯥꯏꯕꯒꯤ ꯊꯥꯖꯕ ꯂꯩ꯫ ꯑꯃꯔꯣꯝꯗ ꯀꯦꯁ ꯑꯁꯤꯒꯤ ꯏꯟꯚꯦꯁꯇꯤꯒꯦꯁꯟ ꯂꯣꯏꯁꯤꯟꯗꯨꯅ ꯆꯥꯔꯖ ꯁꯤꯠ ꯊꯥꯒꯠꯇꯨꯅ ꯂꯩꯕ ꯃꯔꯝꯅ ꯇ꯭ꯔꯥꯌꯦꯜ ꯇꯧꯗꯨꯅ ꯃꯇꯤꯛ ꯆꯥꯕ ꯈꯣꯡꯊꯥꯡ ꯂꯧꯈꯠꯄꯅ ꯑꯆꯨꯝꯕ ꯑꯣꯏꯒꯅꯤ꯫ ꯃꯔꯝ ꯑꯁꯤꯅ ꯕꯦꯜ ꯑꯦꯄ꯭ꯂꯤꯀꯦꯁꯟ ꯑꯗꯨ ꯔꯤꯖꯦꯛ ꯇꯧꯕꯤꯅꯅꯕ ꯄ꯭ꯔꯦꯌꯔ ꯇꯧꯈꯤ꯫ ꯀꯣꯔꯠ ꯑꯁꯤꯅ ꯁꯕꯃꯤꯁꯟꯁꯤꯡ ꯀꯨꯞꯅ ꯈꯟꯅꯔꯕ ꯃꯇꯨꯡꯗ ꯍꯥꯏꯔꯤꯕ ꯄꯤꯇꯤꯁꯟ ꯑꯗꯨꯒꯤ ꯔꯦꯁꯄꯣꯟꯗꯦꯟꯠꯁꯤꯡꯒꯤ ꯃꯥꯏꯀꯩꯗꯒꯤ ꯄꯦꯇꯤꯁꯅꯔ ꯑꯦꯀ꯭ꯌꯨꯁ ꯑꯗꯨ ꯃꯈꯥ ꯇꯥꯅ ꯖꯦꯜꯗ ꯊꯝꯕꯒꯤ ꯃꯇꯤꯛ ꯆꯥꯕ ꯃꯔꯝ ꯂꯩꯇꯕ ꯑꯃꯗꯤ ꯆꯥꯔꯖ ꯁꯤꯠ ꯄꯤꯈꯠꯂꯕꯁꯨ ꯇ꯭ꯔꯥꯌꯦꯜ ꯂꯣꯏꯁꯤꯟꯗꯅ ꯊꯥ 4ꯔꯣꯝ ꯖꯦꯜꯗ ꯂꯩꯔꯛꯄ ꯑꯃꯗꯤ ꯍꯥꯟꯅꯒꯤ ꯀ꯭ꯔꯤꯃꯤꯅꯦꯜ ꯔꯦꯀꯣꯔꯗ ꯂꯩꯇꯕꯅꯆꯤꯡꯕ ꯋꯥꯐꯝꯁꯤꯡ ꯑꯗꯨꯕꯨ ꯌꯦꯡꯂꯒ PR bond ꯂꯨꯄꯥ ꯂꯥꯈ 1 ꯊꯤꯍꯟꯕꯒ ꯂꯣꯏꯅꯅ ꯕꯦꯜ ꯄꯤꯈꯤꯅꯕ ꯃꯔꯤ ꯂꯩꯅꯕ ꯀꯣꯔꯠꯇ ꯍꯥꯏꯔꯛꯈꯤꯕꯅꯤ꯫ ꯑꯗꯨꯝ ꯑꯣꯏꯅꯃꯛ, ꯀꯣꯔꯠ ꯑꯁꯤꯅ ꯑꯦꯀ꯭ꯌꯨꯁ ꯑꯗꯨ ꯀꯣꯔꯠꯀꯤ ꯑꯌꯥꯕ ꯌꯥꯎꯗꯅ ꯃꯅꯤꯄꯨꯔꯒꯤ ꯃꯄꯥꯟꯗ ꯆꯠꯄ, ꯀꯦꯁ ꯑꯁꯤꯒ ꯃꯔꯤ ꯂꯩꯅꯕ ꯃꯤꯑꯣꯏ ꯅꯠꯇ꯭ꯔꯒꯅ ꯊꯕꯛ ꯊꯧꯔꯝꯗ ꯑꯄꯟꯕ ꯄꯤꯗꯕ, ꯀꯣꯔꯠꯅ ꯀꯧꯔꯛꯄ ꯃꯇꯝꯗ ꯂꯥꯛꯄ ꯑꯃꯗꯤ ꯀꯔꯤꯒꯨꯝꯕ ꯍꯥꯏꯔꯤꯕ ꯋꯥꯐꯝꯁꯤꯡ ꯑꯁꯤ ꯏꯟꯗꯕ ꯇꯥꯔꯕꯗꯤ ꯃꯍꯥꯛꯀꯤ ꯃꯊꯛꯇ ꯄꯨꯂꯤꯁꯅ ꯃꯈꯥ ꯇꯥꯕ ꯑꯦꯛꯁꯟ ꯂꯧꯈꯠꯍꯟꯒꯅꯤ ꯍꯥꯏꯅ ꯀꯟꯗꯤꯁꯟꯁꯤꯡ ꯊꯝꯈꯤ꯫ ꯃꯤꯔꯥꯕꯥꯏꯒꯤ ꯃꯃꯤꯡꯗ ꯄꯦꯂꯔ ꯄꯣꯁ ꯑꯣꯐꯤꯁꯇ ꯏ-ꯄꯣꯁ ꯀꯥꯎꯟꯇꯔ ꯍꯥꯡꯗꯣꯛꯈ꯭ꯔꯦ꯫ ꯇꯣꯀꯤꯌꯣ ꯑꯣꯂꯦꯝꯄꯤꯛꯇ ꯁꯤꯜꯚꯔ ꯃꯦꯗꯜ ꯐꯪꯈ꯭ꯔꯕ ꯃꯤꯔꯥꯕꯥꯏ ꯆꯅꯨꯒꯤ ꯃꯃꯤꯡꯗ ꯄꯦꯂꯔ ꯍꯦꯗ ꯄꯣꯁ ꯑꯣꯐꯤꯁꯇ ꯏ-ꯄꯣꯁ ꯀꯥꯎꯟꯇꯔ ꯑꯃ ꯉꯔꯥꯡ ꯖꯨꯂꯥꯏ 29ꯗ ꯍꯥꯡꯗꯣꯛꯈ꯭ꯔꯦ꯫ ꯀꯥꯎꯟꯇꯔ ꯑꯁꯤꯗꯒꯤ ꯂꯨꯄꯥ 10 ꯈꯛꯇꯗ ꯅꯨꯡꯉꯥꯏ ꯄꯥꯎꯖꯦꯜ ꯊꯥꯕ ꯌꯥꯒꯅꯤ꯫ ꯏ-ꯀꯥꯎꯟꯇꯔ ꯑꯗꯨ ꯍꯧꯖꯤꯛ ꯗꯤꯄꯥꯔꯠꯃꯦꯟꯠ ꯑꯣꯐ ꯄꯣꯁꯇ ꯄꯣꯁ ꯃꯥꯁꯇꯔ ꯑꯣꯏꯅ ꯊꯕꯛ ꯇꯧꯔꯤꯕ 2011ꯒꯤ ꯋꯦꯠ ꯂꯤꯐꯇꯤꯡꯗ ꯅꯦꯁꯅꯦꯜ ꯒꯦꯝꯁꯇ ꯖꯔꯈꯟꯗꯒꯤ ꯕ꯭ꯔꯣꯟꯖ ꯃꯦꯗꯜ ꯐꯪꯈꯤꯕ ꯑꯃꯁꯨꯡ 2010ꯗ ꯎꯗꯣꯏꯄꯨꯔꯗ ꯄꯥꯡꯊꯣꯛꯈꯤꯕ ꯁꯦꯅꯤꯌꯔ ꯅꯦꯁꯅꯦꯜ ꯆꯦꯝꯄꯤꯌꯟꯁꯤꯞꯇ ꯁꯤꯜꯚꯔ ꯃꯦꯗꯜ ꯐꯪꯈꯤꯕ M ꯇꯥꯃꯤꯜ ꯁꯦꯜꯚꯟꯅ ꯍꯥꯡꯗꯣꯛꯈꯤ꯫ ꯗꯤꯜꯂꯤꯗ ꯖꯃꯨꯅꯥ ꯇꯨꯔꯦꯜ ꯗꯦꯟꯖꯔ ꯃꯥꯔꯛ ꯌꯧ ꯍꯦꯟꯈ꯭ꯔꯦ꯫ ꯃꯊꯛ ꯊꯪꯕ ꯀꯦꯆꯃꯦꯟꯠ ꯑꯦꯔꯤꯌꯥꯁꯤꯡꯗ ꯅꯣꯡ ꯀꯟꯅ ꯆꯨꯕꯗꯒꯤ ꯂꯩꯕꯥꯛꯀꯤ ꯀꯣꯅꯨꯡ ꯑꯁꯤꯗ ꯆꯦꯜꯂꯤꯕ ꯖꯃꯨꯅꯥ ꯇꯨꯔꯦꯜꯒꯤ ꯏꯁꯤꯡ ꯏꯃꯥꯏ ꯗꯦꯟꯖꯔ ꯃꯥꯔꯛ ꯃꯤꯇꯔ 205.53ꯗꯒꯤ ꯍꯦꯟꯅ ꯆꯦꯟꯈ꯭ꯔꯦ ꯑꯃꯁꯨꯡ ꯉꯁꯤ ꯗꯤꯜꯂꯤ ꯑꯦꯗꯃꯤꯅꯤꯁꯇ꯭ꯔꯦꯁꯟꯅ ꯏꯁꯤꯡ ꯏꯆꯥꯎꯒꯤ ꯋꯥꯔꯅꯤꯡ ꯑꯃ ꯊꯣꯛꯈ꯭ꯔꯦ ꯑꯃꯁꯨꯡ ꯖꯃꯨꯅꯥ ꯐ꯭ꯂꯗ ꯄ꯭ꯂꯦꯟꯁꯇ ꯂꯩꯔꯤꯕ ꯃꯤꯌꯥꯝ ꯁꯥꯐꯒꯗꯕ ꯃꯐꯝꯗ ꯄꯨꯊꯣꯛꯅꯕ ꯊꯧꯔꯥꯡ ꯂꯧꯈꯠꯈ꯭ꯔꯦ꯫ ꯃꯔꯤ ꯂꯩꯅꯕ ꯗꯤꯄꯥꯔꯠꯃꯦꯟꯠ ꯄꯨꯝꯅꯃꯛꯇ ꯃꯤꯁꯤꯡꯅ ꯁꯦꯡꯅ ꯂꯩꯅꯕ ꯈꯪꯍꯟꯈ꯭ꯔꯦ꯫ ꯏꯔꯤꯒꯦꯁꯟ ꯑꯦꯟ ꯐ꯭ꯂꯗ ꯀꯟꯇ꯭ꯔꯣꯜ ꯗꯤꯄꯥꯔꯠꯃꯦꯟꯠꯅ ꯇꯣꯉꯥꯟ ꯇꯣꯉꯥꯟꯕ ꯃꯐꯝꯁꯤꯡꯗ ꯍꯤ 13 ꯊꯥꯗꯈ꯭ꯔꯦ ꯑꯃꯁꯨꯡ ꯑꯇꯣꯞꯄ ꯍꯤ 21ꯁꯨ ꯍꯦꯛ ꯃꯊꯧ ꯇꯥꯔꯛꯄꯗ ꯁꯤꯖꯤꯟꯅꯅꯕ ꯊꯧꯔꯥꯡ ꯇꯧꯗꯨꯅ ꯊꯝꯈ꯭ꯔꯦ ꯍꯥꯏꯅ ꯗꯤꯄꯥꯔꯠꯃꯦꯟꯠꯀꯤ ꯑꯣꯐꯤꯁꯤꯌꯦꯜ ꯑꯃꯅ ꯍꯥꯏꯈꯤ꯫ ꯍꯔꯤꯌꯥꯅꯥꯅ ꯍꯊꯅꯤꯀꯨꯟꯗ ꯕꯥꯔꯦꯖꯇꯒꯤ ꯇꯨꯔꯦꯜ ꯑꯁꯤꯗ ꯏꯁꯤꯡ ꯍꯦꯟꯅ ꯊꯥꯗꯣꯛꯂꯛꯄꯗꯒꯤ, ꯍꯔꯤꯌꯥꯅꯥꯅ ꯍꯊꯅꯤꯀꯨꯟꯗ ꯕꯥꯔꯦꯖꯇꯒꯤ ꯇꯨꯔꯦꯜ ꯑꯁꯤꯗ ꯏꯁꯤꯡ ꯍꯦꯟꯅ ꯊꯥꯗꯣꯛꯂꯛꯄꯗꯒꯤ ꯗꯤꯜꯂꯤ ꯄꯨꯂꯤꯁ ꯑꯃꯁꯨꯡ ꯏꯁ ꯗꯤꯜꯂꯤ ꯗꯤꯁꯇ꯭ꯔꯤꯛ ꯑꯦꯗꯃꯤꯅꯤꯁꯇ꯭ꯔꯦꯁꯟꯅ ꯀꯣꯅꯨꯡ ꯑꯁꯤꯗ ꯖꯃꯨꯅꯥꯒꯤ ꯏꯁꯤꯡ ꯏꯆꯥꯎ ꯊꯣꯛꯇꯅꯕ ꯇꯝꯄꯥꯛꯇ ꯂꯩꯕ ꯃꯤꯌꯥꯝ ꯂꯧꯊꯣꯛꯄ ꯍꯧꯈ꯭ꯔꯦ꯫ ꯃꯈꯥ ꯇꯥꯔꯛꯄ ꯑꯇꯣꯞꯄ ꯄꯥꯎ ꯑꯃꯗꯅ, ꯗꯦꯜꯇꯥ ꯚꯦꯔꯤꯌꯦꯟꯠ ꯆꯤꯀꯟ ꯄꯣꯛꯁꯀꯨꯝꯅ ꯁꯟꯗꯣꯔꯛꯄ ꯌꯥꯏ, ꯍꯦꯟꯅ ꯁꯥꯊꯤꯕ ꯏꯟꯐꯦꯛꯁꯟ ꯊꯣꯛꯍꯟꯒꯅꯤ ꯔꯤꯄꯣꯔꯠꯁ꯫ ꯀꯣꯔꯣꯅꯥ ꯚꯥꯏꯔꯁꯀꯤ ꯗꯦꯜꯇꯥ ꯚꯦꯔꯤꯌꯦꯟꯠ ꯑꯁꯤꯅ ꯚꯥꯏꯔꯁ ꯑꯁꯤꯒꯤ ꯈꯪꯂꯕ ꯑꯇꯩ ꯃꯑꯣꯡ ꯄꯨꯝꯅꯃꯛꯇꯒꯤ ꯍꯦꯟꯅ ꯁꯥꯊꯤꯕ ꯑꯅꯥꯕ ꯑꯣꯏꯍꯜꯂꯛꯄ ꯌꯥꯏ ꯑꯃꯁꯨꯡ ꯆꯤꯀꯟ ꯄꯣꯛꯁꯀꯨꯝꯅ ꯂꯥꯏꯅꯥ ꯁꯟꯗꯣꯔꯛꯀꯅꯤ ꯍꯥꯏꯅ US health ꯑꯣꯊꯣꯔꯤꯇꯤꯗꯒꯤ ꯊꯣꯛꯄ ꯏꯟꯇꯔꯅꯦꯁꯅꯦꯜ ꯗꯣꯀꯨꯃꯦꯟꯠ ꯑꯃꯒꯤ ꯋꯥ ꯄꯜꯂꯗꯨꯅ US media ꯔꯤꯄꯣꯔꯠꯁꯤꯡꯅ ꯍꯥꯏꯔꯤ꯫ ꯏꯟꯗꯤꯌꯥꯗ ꯑꯍꯥꯟꯕ ꯊꯣꯛꯂꯛꯈꯤꯕ ꯗꯦꯜꯇꯥ ꯚꯦꯔꯤꯌꯦꯟꯠ ꯑꯁꯤꯅ ꯚꯦꯛꯁꯤꯅꯦꯠ ꯇꯧꯗꯕ ꯃꯤꯌꯥꯝꯗ ꯁꯟꯗꯣꯛꯂꯤꯕ ꯆꯥꯡ ꯑꯗꯨꯒ ꯆꯞ ꯃꯥꯟꯅꯅ ꯃꯄꯨꯡ ꯐꯥꯅ ꯚꯦꯛꯁꯤꯅꯦꯠ ꯇꯧꯔꯕ ꯃꯤꯑꯣꯏꯁꯤꯡꯗꯁꯨ ꯁꯟꯗꯣꯔꯛꯄ ꯌꯥꯏ ꯍꯥꯏꯅ Centers for Disease Control and Prevention, CDCꯗꯒꯤ ꯐꯪꯕ ꯐꯣꯡꯗ꯭ꯔꯤꯕ ꯗꯥꯇꯥ ꯑꯃꯗ ꯎꯠꯂꯤ ꯍꯥꯏꯅ ꯔꯤꯄꯣꯔꯠꯁꯤꯡ ꯑꯗꯨꯅ ꯍꯥꯏꯔꯤ꯫ ꯑꯦ ꯁ꯭ꯂꯥꯏꯠ ꯄ꯭ꯔꯖꯦꯟꯇꯦꯁꯟ ꯍꯥꯏꯕ ꯗꯣꯀꯨꯃꯦꯟ ꯑꯗꯨꯒꯤ ꯌꯥꯎꯔꯤꯕ ꯋꯥꯔꯣꯜꯁꯤꯡ ꯑꯗꯨ ꯋꯥꯁꯤꯡꯇꯟ ꯄꯣꯁꯠꯅ ꯉꯔꯥꯡ ꯁꯒꯣꯜꯁꯦꯟ ꯅꯨꯃꯤꯠꯇ ꯑꯍꯥꯟꯕ ꯐꯣꯡꯂꯛꯈꯤꯕꯅꯤ꯫ ꯗꯦꯜꯇꯥ ꯚꯦꯔꯤꯌꯦꯟꯠꯅ ꯅꯥꯔꯕ ꯃꯄꯨꯡ ꯐꯥꯅ ꯚꯦꯛꯁꯤꯅꯦꯠ ꯇꯧꯔꯕ ꯃꯤꯑꯣꯏꯁꯤꯡ ꯑꯗꯨ ꯚꯦꯛꯁꯤꯅꯦꯠ ꯇꯧꯗ꯭ꯔꯤꯕ ꯃꯤꯑꯣꯏꯁꯤꯡꯒꯨꯝꯅ ꯅꯣꯖ ꯑꯃꯁꯨꯡ ꯊ꯭ꯔꯣꯠꯇ ꯚꯥꯏꯔꯁ ꯑꯗꯨ ꯄꯥꯛꯂꯛꯄ ꯌꯥꯏ ꯑꯃꯁꯨꯡ ꯃꯗꯨ ꯁꯟꯗꯣꯔꯛꯄ ꯌꯥꯏ ꯍꯥꯏꯅ ꯂꯩꯕꯥꯛꯄꯣꯛꯄ ꯅꯨꯃꯤꯠꯇ CDCꯒꯤ ꯗꯥꯏꯔꯦꯛꯇꯔ ꯗꯣꯛꯇꯔ ꯔꯣꯁꯤꯂꯤ ꯄꯤ ꯋꯥꯂꯦꯟꯁꯀꯤꯅ ꯍꯥꯏꯈꯤ꯫ ꯑꯗꯨꯕꯨ ꯃꯅꯨꯡꯒꯤ ꯑꯣꯏꯕ ꯗꯣꯀꯨꯃꯦꯟ ꯑꯗꯨꯅ ꯆꯨꯝꯅꯒꯤ ꯆꯥꯎꯔꯥꯛꯄ ꯑꯃ ꯄꯤꯕꯅꯤ ꯑꯃꯁꯨꯡ ꯚꯦꯔꯤꯌꯦꯟꯠ ꯑꯗꯨꯒꯤ ꯍꯦꯟꯅ ꯁꯥꯊꯤꯕ ꯃꯤꯠꯌꯦꯡ ꯑꯃ ꯊꯝꯕꯅꯤ꯫ MERS, SARS, Ebola, common cold, seasonal flu ꯑꯃꯁꯨꯡ ꯁ꯭ꯃꯣꯜ ꯄꯣꯛꯁ ꯊꯣꯛꯍꯜꯂꯤꯕ ꯚꯥꯏꯔꯁꯁꯤꯡꯗꯒꯤ ꯗꯦꯜꯇꯥ ꯚꯦꯔꯤꯌꯦꯟꯠ ꯑꯁꯤꯅ ꯍꯦꯟꯅ ꯁꯟꯗꯣꯛꯀꯜꯂꯤ ꯑꯃꯁꯨꯡ ꯃꯁꯤ ꯗꯣꯀꯨꯃꯦꯟ ꯑꯁꯤꯒꯤ ꯃꯇꯨꯡ ꯏꯟꯅ ꯆꯤꯀꯟ ꯄꯣꯛꯁꯀꯨꯝꯅ ꯂꯧꯅꯒꯜꯂꯤ ꯍꯥꯏꯅ ꯗꯤ ꯅ꯭ꯌꯨ ꯌꯣꯔꯛ ꯇꯥꯏꯝꯁꯅꯁꯨ ꯐꯪꯈꯤꯕ ꯀꯣꯄꯤ ꯑꯃꯅ ꯍꯥꯏꯔꯤ꯫ ꯗꯣꯀꯨꯃꯦꯟ ꯑꯗꯨꯒꯤ ꯃꯇꯨꯡ ꯏꯟꯅ B.1.617.2 ꯍꯥꯏꯅ ꯈꯪꯅꯔꯤꯕ ꯗꯦꯜꯇꯥ ꯚꯦꯔꯤꯌꯦꯟꯠ ꯑꯁꯤꯅ ꯍꯦꯟꯅ ꯁꯥꯊꯤꯕ ꯂꯥꯏꯅꯥ ꯊꯣꯛꯍꯟꯕ ꯌꯥꯏ ꯍꯥꯏꯔꯤ꯫ ꯗꯣꯀꯨꯃꯦꯟ ꯑꯗꯨꯅ ꯍꯥꯏꯔꯤ, ꯑꯦꯖꯦꯟꯁꯤ ꯑꯗꯨꯒꯤꯗꯃꯛ ꯃꯊꯪꯒꯤ ꯈꯨꯗꯛꯀꯤ ꯈꯣꯡꯊꯥꯡ ꯑꯗꯨ ꯂꯥꯜ ꯑꯗꯨ ꯃꯑꯣꯡ ꯍꯣꯡꯗꯨꯅ ꯂꯥꯛꯂꯦ ꯍꯥꯏꯕꯁꯤꯅꯤ꯫ ꯑꯦꯖꯦꯟꯁꯤ ꯑꯗꯨꯅ ꯌꯥꯝꯅ ꯁꯥꯊꯤꯔꯕ ꯚꯦꯔꯤꯌꯦꯟꯠ ꯑꯗꯨꯒꯤ ꯃꯇꯥꯡꯗ ꯑꯍꯦꯟꯕ ꯗꯥꯇꯥ ꯑꯗꯨ ꯏꯔꯥꯏ ꯅꯨꯃꯤꯠꯇ ꯐꯣꯡꯗꯣꯛꯂꯔꯕ ꯌꯥꯏ꯫ ꯗꯦꯜꯇꯥ ꯑꯁꯤ ꯍꯧꯖꯤꯛꯃꯛ ꯊꯕꯛ ꯃꯊꯧ ꯇꯥꯕ ꯌꯥꯝꯅ ꯁꯥꯊꯤꯕ ꯑꯀꯤꯕ ꯑꯃꯅꯤ ꯍꯥꯏꯅ CDCꯅ ꯌꯥꯝꯅ ꯅꯨꯡꯅꯥꯡꯕ ꯐꯣꯡꯗꯣꯛꯂꯤ ꯍꯥꯏꯅ ꯑꯣꯐꯤꯁꯤꯌꯦꯜ ꯑꯗꯨꯅ ꯍꯥꯏꯈꯤ꯫ ꯖꯨꯂꯥꯏ 24 ꯐꯥꯎꯕꯒꯤ ꯑꯣꯏꯅ CDCꯅ ꯈꯣꯝꯖꯤꯜꯂꯛꯈꯤꯕ ꯗꯥꯇꯥꯒꯤ ꯃꯇꯨꯡ ꯏꯟꯅ ꯚꯦꯛꯁꯤꯅꯦꯠ ꯇꯧꯔꯕ ꯑꯃꯦꯔꯤꯀꯥꯟ ꯃꯤꯂꯤꯌꯟ 162ꯒꯤ ꯃꯅꯨꯡꯗ ꯆꯌꯣꯜꯗ ꯆꯥꯎꯔꯥꯛꯅ ꯁꯤꯝꯇꯣꯃꯦꯇꯤꯛ ꯏꯟꯐꯦꯛꯁꯟ 35,000 ꯔꯣꯝ ꯑꯣꯏꯔꯕ ꯌꯥꯏ ꯍꯥꯏꯔꯤ꯫ ꯑꯗꯨꯕꯨ ꯑꯦꯖꯦꯟꯁꯤ ꯑꯁꯤꯅ ꯑꯇꯞꯄ ꯅꯠꯇ꯭ꯔꯒꯅ ꯁꯤꯝꯇꯣꯝ ꯎꯠꯇꯕ ꯑꯅꯥꯕ ꯄꯨꯝꯅꯃꯛ ꯌꯦꯡꯁꯤꯟꯈꯤꯗꯦ, ꯃꯔꯝ ꯑꯗꯨꯅ ꯑꯁꯦꯡꯕ ꯊꯣꯛꯂꯛꯀꯗꯧꯔꯤꯕ ꯑꯅꯥꯕ ꯑꯗꯨ ꯍꯦꯟꯅ ꯋꯥꯡꯕ ꯌꯥꯏ ꯍꯥꯏꯔꯤ꯫ ꯅꯥꯀꯜ ꯑꯃꯔꯣꯝꯗ, ꯃꯤꯗꯜ ꯏꯁꯇ ꯃꯔꯤꯁꯨꯕ ꯋꯦꯕ ꯊꯣꯛꯍꯟꯈ꯭ꯔꯦ꯫ ꯗꯦꯜꯇꯥ ꯚꯦꯔꯤꯌꯦꯟꯠꯅ ꯚꯦꯛꯁꯤꯅꯦꯁꯟ ꯅꯦꯝꯕ ꯃꯤꯗꯜ ꯏꯁꯇ ꯀꯣꯔꯣꯅꯥ ꯚꯥꯏꯔꯁꯀꯤ ꯃꯔꯤꯁꯨꯕ ꯋꯦꯕ ꯑꯃ ꯊꯣꯛꯍꯟꯕ ꯍꯧꯔꯦ ꯍꯥꯏꯅ ꯋꯥꯔꯜꯗ ꯍꯦꯜꯊ ꯑꯣꯔꯒꯅꯥꯏꯖꯦꯁꯟ, WHOꯅ ꯁꯒꯣꯜꯁꯦꯟ ꯅꯨꯃꯤꯠꯇ ꯐꯣꯡꯗꯣꯛꯈ꯭ꯔꯦ꯫ ꯏꯟꯗꯤꯌꯥꯗ ꯑꯍꯥꯟꯕ ꯊꯦꯡꯅꯈꯤꯕ ꯌꯥꯝꯅ ꯂꯧꯅꯒꯟꯕ ꯁ꯭ꯇ꯭ꯔꯦꯟ ꯑꯗꯨ ꯃꯣꯔꯣꯀꯣꯗꯒꯤ ꯄꯥꯀꯤꯁꯇꯥꯟ ꯐꯥꯎꯕ ꯌꯧꯅ ꯃꯤꯗꯜ ꯏꯁꯀꯤ ꯂꯩꯕꯥꯛ 22 ꯑꯃꯁꯨꯡ ꯇꯦꯔꯤꯇꯣꯔꯤꯁꯤꯡꯒꯤ ꯃꯅꯨꯡꯗꯒꯤ 15ꯗ ꯂꯩꯕ ꯎꯔꯦ ꯍꯥꯏꯅ ꯃꯥꯂꯦꯝꯒꯤ ꯍꯛꯁꯦꯜꯒꯤ ꯕꯣꯗꯤ ꯑꯗꯨꯅ ꯍꯥꯏꯈ꯭ꯔꯦ꯫ ꯃꯁꯤꯅ ꯅꯧꯅ ꯅꯥꯔꯛꯈꯤꯕ ꯑꯃꯁꯨꯡ ꯍꯣꯁꯄꯤꯇꯥꯜꯗ ꯂꯩꯕ ꯑꯅꯥꯕ ꯑꯌꯥꯝꯕ ꯚꯦꯛꯁꯤꯅꯦꯠ ꯇꯧꯗꯕ ꯃꯤꯑꯣꯏꯁꯤꯡꯅꯤ꯫ ꯑꯩꯈꯣꯏ ꯍꯧꯖꯤꯛ ꯔꯤꯖꯟ ꯑꯁꯤꯗ ꯀꯣꯚꯤꯗ-19ꯒꯤ ꯃꯔꯤꯁꯨꯕ ꯋꯦꯕ ꯑꯃꯗ ꯂꯩꯔꯦ ꯍꯥꯏꯅ ꯋꯥꯔꯜꯗ ꯍꯦꯜꯊ ꯑꯣꯔꯒꯅꯥꯏꯖꯦꯁꯟꯒꯤ ꯏꯁꯇꯔꯟ ꯃꯦꯗꯤꯇꯔꯦꯅꯤꯌꯟ ꯔꯤꯖꯟꯒꯤ ꯗꯥꯏꯔꯦꯛꯇꯔ ꯑꯍꯃꯗ ꯑꯜ ꯃꯟꯖꯥꯔꯤꯅ ꯍꯥꯏꯈꯤ꯫ ꯆꯌꯣꯜꯒꯤ ꯑꯣꯏꯅ ꯅꯥꯕꯒꯤ ꯆꯥꯡ ꯆꯥꯗ 55 ꯍꯦꯟꯒꯠꯇꯨꯅ 310,000 ꯍꯦꯟꯅ ꯅꯥꯈ꯭ꯔꯦ, 3,500 ꯁꯤꯈ꯭ꯔꯦ ꯍꯥꯏꯔꯦ꯫ ꯃꯍꯩꯔꯣꯏꯁꯤꯡꯒꯤ ꯈꯟꯕꯤꯗꯨꯅ ꯂꯩꯉꯥꯛꯅ ꯑꯊꯨꯕꯗ ꯋꯥꯔꯣꯏꯁꯤꯟ ꯄꯨꯕꯤꯔꯛꯎ, ꯂꯨꯞ ꯇꯔꯨꯛ꯫ ꯇꯔꯦꯠꯁꯨꯕ ꯄꯦ ꯄꯤꯕꯤꯅꯅꯕ ꯒꯚꯔꯟꯃꯦꯟꯠ ꯄꯣꯂꯤꯇꯦꯛꯅꯤꯛ ꯇꯥꯛꯌꯦꯜꯒꯤ ꯑꯣꯖꯥꯁꯤꯡꯅ ꯆꯪꯁꯤꯜꯂꯤꯕ ꯊꯕꯛ ꯂꯦꯞꯄꯒꯤ ꯈꯣꯡꯖꯪ ꯑꯁꯤ ꯑꯊꯨꯕꯗ ꯋꯥꯔꯣꯏꯁꯤꯟ ꯄꯨꯕꯤꯔꯛꯎ ꯍꯥꯏꯅ ꯃꯍꯩꯔꯣꯏ ꯂꯨꯞ ꯇꯔꯨꯛ, ꯑꯦꯝꯁꯨ, MSF, ꯗꯦꯁꯥꯝ, KSA, ꯁꯨꯛ ꯑꯃꯗꯤ ꯑꯦꯝꯁꯅ ꯄꯨꯟꯅ ꯊꯥꯗꯣꯔꯛꯄ ꯆꯦꯔꯣꯜ ꯑꯃꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯍꯤꯔꯝ ꯑꯁꯤꯒ ꯃꯔꯤ ꯂꯩꯅꯅ ꯃꯍꯩꯔꯣꯏ ꯂꯨꯞ ꯇꯔꯨꯛꯀꯤ ꯆꯦꯔꯣꯜ ꯑꯗꯨꯅ ꯍꯥꯏ, ꯒꯚꯔꯟꯃꯦꯟꯠ ꯄꯣꯂꯤꯇꯦꯛꯅꯤꯛ ꯇꯥꯛꯌꯦꯜꯒꯤ ꯑꯣꯖꯥꯁꯤꯡꯗ ꯇꯔꯦꯠꯁꯨꯕ ꯄꯦ ꯄꯤꯕꯤꯌꯨ ꯍꯥꯏꯗꯨꯅ ꯑꯣꯟꯂꯥꯏꯟ ꯀ꯭ꯂꯥꯁ ꯌꯥꯎꯅ ꯊꯕꯛ ꯊꯧꯔꯝ ꯀꯌꯥ ꯂꯦꯞꯈꯤꯕ ꯑꯁꯤꯅ ꯃꯍꯩꯔꯣꯏꯁꯤꯡꯗ ꯆꯥꯎꯅ ꯈꯨꯗꯣꯡꯆꯥꯗꯕ ꯀꯌꯥ ꯃꯥꯌꯣꯛꯅꯔꯦ꯫ ꯀꯣꯚꯤꯗ-19 ꯂꯥꯏꯆꯠꯅ ꯃꯔꯝ ꯑꯣꯏꯔꯒ ꯃꯇꯝ ꯀꯨꯏꯅ ꯑꯣꯐꯂꯥꯏꯟ ꯀ꯭ꯂꯥꯁ ꯇꯧꯕ ꯌꯥꯔꯛꯇꯕꯗꯒꯤ ꯃꯍꯩꯔꯣꯏꯁꯤꯡꯗ ꯆꯥꯎꯅ ꯃꯥꯡꯖꯕ ꯂꯥꯛꯂꯤ꯫ ꯑꯗꯨꯕꯨ ꯍꯧꯖꯤꯛ ꯑꯣꯖꯥ ꯃꯌꯥꯝꯅ ꯑꯣꯟꯂꯥꯏꯟꯒꯤ ꯈꯨꯠꯊꯥꯡꯗ ꯀ꯭ꯂꯥꯁ ꯇꯧꯗꯨꯅ ꯃꯍꯩꯔꯣꯏꯁꯤꯡ ꯑꯁꯤ ꯇꯥꯛꯄꯤ ꯇꯝꯕꯤꯗꯨꯅ ꯂꯥꯛꯂꯤ꯫ ꯑꯗꯨꯕꯨ ꯂꯥꯏꯕꯛ ꯊꯤꯕꯗꯤ ꯑꯣꯖꯥꯁꯤꯡꯒꯤ ꯇꯔꯦꯠꯁꯨꯕ ꯄꯦ ꯄꯤꯕꯒꯤ ꯃꯇꯥꯡꯗ ꯒꯚꯔꯟꯃꯦꯟꯠ ꯄꯣꯂꯤꯇꯦꯛꯅꯤꯛꯀꯤ ꯑꯣꯖꯥꯁꯤꯡ ꯑꯃꯗꯤ ꯒꯚꯔꯟꯃꯦꯟꯠꯀꯤ ꯃꯔꯛꯇ ꯌꯥꯅꯈꯤꯕꯁꯤꯡ ꯑꯗꯨ ꯊꯕꯛꯇ ꯑꯣꯟꯊꯣꯛꯎ ꯍꯥꯏꯗꯨꯅ ꯍꯧꯈꯤꯕ ꯊꯥ ꯑꯁꯤꯒꯤ 21ꯗꯒꯤ ꯊꯕꯛ ꯂꯦꯞꯄꯒꯤ ꯈꯣꯡꯖꯪ ꯆꯪꯁꯤꯟꯕ ꯍꯧꯈ꯭ꯔꯦ꯫ ꯈꯣꯡꯖꯪ ꯑꯁꯤꯅ ꯃꯔꯝ ꯑꯣꯏꯗꯨꯅ ꯃꯍꯩꯔꯣꯏꯁꯤꯡꯗ ꯆꯥꯎꯅ ꯃꯥꯡꯖꯕ ꯑꯃ ꯑꯣꯏꯔꯛꯀꯗ꯭ꯔꯥ ꯍꯥꯏꯅ ꯃꯍꯩꯔꯣꯏ ꯂꯨꯞ ꯇꯔꯨꯛꯅ ꯂꯧꯖꯩ꯫ ꯃꯔꯝ ꯑꯗꯨꯅ ꯃꯅꯤꯄꯨꯔ ꯂꯩꯉꯥꯛꯅ ꯒꯚꯔꯟꯃꯦꯟꯠ ꯄꯣꯂꯤꯇꯦꯛꯅꯤꯛꯀꯤ ꯑꯣꯖꯥꯁꯤꯡꯒ ꯋꯥꯔꯤ ꯁꯥꯟꯅꯕꯤꯗꯨꯅ ꯑꯊꯨꯕ ꯃꯇꯝꯗ ꯋꯥꯔꯣꯏꯁꯤꯟ ꯄꯨꯕꯤꯔꯛꯎ ꯑꯃꯗꯤ ꯑꯣꯖꯥꯁꯤꯡꯅꯁꯨ ꯃꯍꯩꯔꯣꯏꯁꯤꯡꯒꯤ ꯈꯟꯕꯤꯗꯨꯅ ꯍꯥꯟꯅꯒꯨꯝ ꯑꯣꯟꯂꯥꯏꯟ ꯀ꯭ꯂꯥꯁ ꯇꯧꯕꯤꯗꯨꯅ ꯃꯍꯩꯔꯣꯏꯁꯤꯡꯒꯤ ꯄꯨꯟꯁꯤ ꯃꯥꯡꯍꯟꯕꯤꯒꯅꯨ ꯍꯥꯏꯅ ꯆꯦꯔꯣꯜ ꯑꯗꯨꯅ ꯃꯈꯥ ꯇꯥꯔꯦ꯫ ꯁꯥꯟꯅꯕꯒꯤ ꯄꯥꯎ ꯑꯃꯗ, ꯅꯨꯄꯤ ꯍꯣꯀꯤ ꯇꯤꯝ ꯀ꯭ꯋꯥꯔꯇꯔ ꯐꯥꯏꯅꯦꯜꯒꯤ ꯈꯨꯗꯣꯡꯆꯥꯕ ꯂꯩꯔꯤ꯫ ꯅꯨꯄꯥꯒꯤ ꯃꯥꯏ ꯄꯥꯛꯄꯗ ꯅꯤꯂꯀꯟꯇꯥꯁꯨ ꯒꯣꯜ ꯆꯟꯕ ꯉꯝꯈ꯭ꯔꯦ꯫ ꯑꯊꯦꯡꯕꯗ ꯅꯚꯅꯤꯠ ꯀꯧꯔꯅ ꯆꯟꯈꯤꯕ ꯑꯃꯠꯇ ꯉꯥꯏꯔꯕ ꯒꯣꯜꯒꯤ ꯃꯇꯦꯡꯅ ꯏꯟꯗꯤꯌꯥꯒꯤ ꯅꯨꯄꯤ ꯍꯣꯀꯤ ꯇꯤꯝꯅ ꯑꯥꯌꯔꯂꯦꯟꯕꯨ ꯊꯣꯏꯗꯨꯅ ꯇꯣꯀꯤꯌꯣ ꯑꯣꯂꯦꯝꯄꯤꯛꯁꯀꯤ ꯅꯨꯄꯤꯒꯤ ꯍꯣꯀꯤꯗ ꯀ꯭ꯋꯥꯔꯇꯔ ꯐꯥꯏꯅꯦꯜ ꯆꯪꯕꯒꯤ ꯇꯥꯟꯖꯥ ꯑꯃ ꯐꯪꯈ꯭ꯔꯦ꯫ ꯅꯨꯄꯥꯒꯤ ꯇꯤꯝꯅ ꯖꯄꯥꯟꯕꯨ ꯒꯣꯜ 5-3ꯗ ꯃꯥꯏꯊꯤꯕ ꯄꯤꯈꯤꯕꯗ ꯃꯅꯤꯄꯨꯔꯒꯤ ꯁꯥꯟꯅꯔꯣꯏ ꯁꯪꯂꯥꯄꯝ ꯅꯤꯜꯀꯟꯇ ꯁꯔꯃꯁꯨ ꯒꯣꯜ ꯑꯃ ꯆꯟꯕ ꯉꯝꯈ꯭ꯔꯦ꯫ ꯅꯨꯄꯤꯒꯤ ꯍꯣꯀꯤ ꯀꯝꯄꯤꯇꯤꯁꯟ ꯑꯁꯤꯒꯤ ꯉꯁꯤꯅ ꯁꯥꯟꯅꯈꯤꯕ ꯄꯨꯜ Aꯒꯤ ꯉꯁꯤ ꯁꯥꯟꯅꯈꯤꯕ ꯃꯔꯤꯁꯨꯕ ꯃꯦꯆꯇ ꯏꯟꯗꯤꯌꯥꯅ ꯑꯥꯌꯔꯂꯦꯟꯕꯨ 1-0ꯗ ꯊꯣꯏꯗꯨꯅ ꯑꯍꯥꯟꯕ ꯑꯣꯏꯅ ꯃꯥꯏ ꯄꯥꯛꯄ ꯉꯝꯈꯤ꯫ ꯃꯦꯆ ꯑꯁꯤ ꯁꯥꯟꯅꯕ ꯍꯦꯛ ꯍꯧꯔꯛꯄꯗꯒꯤ ꯇꯤꯝ ꯑꯅꯤꯒꯤ ꯁꯥꯟꯅꯔꯣꯏꯁꯤꯡꯅ ꯄ꯭ꯔꯦꯁꯔ ꯌꯥꯝꯅ ꯂꯩꯔꯛꯈꯤ꯫ ꯏꯟꯗꯤꯌꯥꯒꯤ ꯅꯨꯄꯤ ꯍꯣꯀꯤ ꯇꯤꯝ ꯑꯁꯤ ꯄꯨꯜꯒꯤ ꯃꯃꯥꯡꯗ ꯁꯥꯟꯅꯈꯤꯕ ꯃꯦꯆ ꯑꯍꯨꯝꯃꯛ ꯃꯥꯏꯊꯤꯗꯨꯅ ꯄꯣꯏꯟꯠ ꯑꯦꯀꯥꯎꯟꯠ ꯍꯥꯡꯕ ꯉꯝꯗꯅ ꯂꯥꯛꯈꯤꯕꯅꯤ꯫ ꯏꯟꯗꯤꯌꯥꯒꯤ ꯅꯨꯄꯤ ꯇꯤꯝꯅ ꯄꯨꯜꯒꯤ ꯑꯔꯣꯏꯕ ꯃꯦꯆ ꯑꯣꯏꯅ ꯒ꯭ꯔꯦꯠ ꯕ꯭ꯔꯤꯇꯦꯟꯒ ꯁꯥꯟꯅꯒꯗꯧꯔꯤꯕ ꯑꯁꯤ ꯃꯥꯏ ꯄꯥꯛꯄ ꯉꯝꯂꯕ, ꯑꯗꯨꯒ ꯑꯥꯌꯔꯂꯦꯟꯅ ꯒ꯭ꯔꯦꯠ ꯕ꯭ꯔꯤꯇꯦꯟꯒꯤ ꯃꯈꯨꯠꯇ ꯃꯥꯏꯊꯤꯕ ꯅꯪꯂꯕꯗꯤ ꯏꯟꯗꯤꯌꯥꯒꯤ ꯅꯨꯄꯤ ꯍꯣꯀꯤ ꯇꯤꯝ ꯑꯁꯤ ꯑꯍꯥꯟꯕ ꯑꯣꯏꯅ ꯑꯣꯂꯦꯝꯄꯤꯛꯁꯀꯤ ꯄꯨꯋꯥꯔꯤꯗ ꯀ꯭ꯋꯥꯔꯇꯔ ꯐꯥꯏꯅꯦꯜ ꯆꯪꯕ ꯉꯝꯂꯒꯅꯤ꯫ ꯅꯨꯄꯥꯒꯤ ꯍꯣꯀꯤꯗ ꯀꯝꯄꯤꯇꯤꯁꯟ ꯑꯁꯤꯒꯤ ꯉꯁꯤ ꯁꯥꯟꯅꯈꯤꯕ ꯄꯨꯜ ꯑꯦꯒꯤ ꯑꯔꯣꯏꯕ ꯃꯦꯆꯇ ꯏꯟꯗꯤꯌꯥꯅ ꯒꯦꯝꯁꯀꯤ ꯌꯨꯝꯕꯨ ꯖꯄꯥꯟꯕꯨ 5-3ꯗ ꯃꯥꯏꯊꯤꯕ ꯄꯤꯈꯤꯕꯗ ꯃꯅꯤꯄꯨꯔꯤ ꯃꯤꯗꯐꯤꯜꯗꯔ ꯁꯪꯂꯥꯛꯄꯝ ꯅꯤꯜꯀꯟꯇ ꯁꯔꯃꯁꯨ ꯒꯣꯜ ꯑꯃ ꯆꯟꯕ ꯉꯝꯈ꯭ꯔꯦ꯫ ꯅꯨꯄꯥꯒꯤ ꯀꯝꯄꯤꯇꯤꯁꯟꯗ ꯃꯥꯡꯖꯧꯅꯅ ꯀ꯭ꯋꯥꯔꯇꯔ ꯐꯥꯏꯅꯦꯜ ꯌꯧꯈ꯭ꯔꯕ ꯏꯟꯗꯤꯌꯥꯅ ꯃꯦꯆ ꯑꯁꯤ ꯍꯧꯔꯛꯄꯗꯒꯤ ꯑꯦꯇꯦꯛ ꯍꯦꯟꯅ ꯆꯠꯊꯗꯨꯅ ꯂꯥꯛꯈꯤ꯫ ꯑꯍꯥꯟꯕ ꯀ꯭ꯋꯥꯔꯇꯔ ꯁꯥꯟꯅꯔꯛꯄ ꯃꯦꯆꯀꯤ 13ꯁꯨꯕ ꯃꯤꯅꯤꯠꯇ ꯏꯟꯗꯤꯌꯥꯅ ꯐꯪꯈꯤꯕ ꯄꯦꯅꯥꯜꯇꯤ ꯀꯣꯔꯅꯔ ꯑꯃꯗ ꯇꯤꯝ ꯑꯁꯤꯒꯤ ꯗꯤꯐꯦꯟꯗꯔ ꯍꯔꯃꯟꯄ꯭ꯔꯤꯠ ꯁꯤꯡꯅ ꯒꯣꯜ ꯑꯦꯀꯥꯎꯟꯠ ꯍꯥꯡꯗꯣꯛꯈꯤ꯫ ꯑꯅꯤꯁꯨꯕ ꯀ꯭ꯋꯥꯔꯇꯔ ꯍꯧꯔꯛꯄꯗ ꯃꯦꯆꯀꯤ 17ꯁꯨꯕ ꯃꯤꯅꯤꯠꯇ ꯏꯟꯗꯤꯌꯥꯟ ꯐꯣꯔꯋꯥꯔꯗ ꯒꯨꯔꯖꯥꯟ ꯁꯤꯡꯅ ꯐꯤꯜ ꯒꯣꯜ ꯑꯃꯒꯤ ꯃꯇꯦꯡꯅ ꯒꯣꯜ ꯑꯃꯒ ꯆꯟꯁꯤꯟꯗꯨꯅ 2-0ꯗ ꯃꯥꯡꯖꯤꯜ ꯊꯥꯈꯤ꯫ ꯃꯦꯆꯀꯤ 19ꯁꯨꯕ ꯃꯤꯅꯤꯠꯇ ꯖꯄꯥꯟꯒꯤ ꯁꯥꯟꯅꯔꯣꯏ ꯀꯦꯟꯇꯥ ꯇꯥꯅꯥꯀꯥꯅ ꯐꯤꯜ ꯒꯣꯜ ꯑꯃꯒꯤ ꯃꯇꯦꯡꯅ ꯒꯣꯜ ꯑꯃ ꯍꯟꯗꯣꯛꯄ ꯉꯝꯈꯤ꯫ ꯑꯅꯤꯁꯨꯕ ꯍꯥꯐ ꯁꯥꯟꯅꯔꯛꯄꯗ 33ꯁꯨꯕ ꯃꯤꯅꯤꯠꯇ ꯖꯄꯥꯟꯒꯤ ꯑꯇꯣꯞꯄ ꯁꯥꯟꯅꯔꯣꯏ ꯀꯣꯇꯥ ꯋꯥꯇꯥꯟꯕꯦꯅ ꯒꯣꯜ ꯑꯃꯒ ꯆꯟꯁꯤꯟꯗꯨꯅ 2-2ꯗ ꯃꯥꯟꯅꯍꯟꯕ ꯉꯝꯈꯤ꯫ ꯒꯣꯜ ꯃꯥꯟꯅꯈ꯭ꯔꯕ ꯃꯇꯨꯡ ꯃꯊꯪꯒꯤ ꯃꯤꯅꯤꯠꯇ ꯏꯟꯗꯤꯌꯥꯟ ꯐꯣꯔꯋꯥꯔꯗ ꯁꯝꯁꯦꯔ ꯁꯤꯡꯅ ꯐꯤꯜ ꯒꯣꯜ ꯑꯃꯒꯤ ꯃꯇꯦꯡꯅ ꯄꯥꯟꯖꯤꯜ ꯑꯃꯒ ꯍꯥꯞꯆꯤꯟꯗꯨꯅ ꯃꯦꯆ ꯑꯁꯤ ꯑꯃꯨꯛ ꯍꯟꯅ ꯃꯥꯡꯖꯤꯜ ꯊꯥꯍꯟꯕ ꯉꯝꯈꯤ꯫ ꯃꯔꯤꯁꯨꯕ ꯀ꯭ꯋꯥꯔꯇꯔ ꯁꯥꯟꯅꯔꯛꯄꯗ ꯇꯤꯝ ꯑꯅꯤꯒꯤ ꯃꯥꯏꯀꯩꯗꯒꯤ ꯑꯦꯇꯦꯛ ꯍꯦꯟꯅ ꯀꯟꯁꯤꯟꯅꯔꯛꯈꯤ꯫ ꯃꯦꯆꯀꯤ 51ꯁꯨꯕ ꯃꯤꯅꯤꯠꯇ ꯏꯟꯗꯤꯌꯥꯟ ꯇꯤꯝꯗ ꯃꯤꯗꯐꯤꯜꯗꯔ ꯑꯣꯏꯅ ꯁꯔꯨꯛ ꯌꯥꯔꯤꯕ ꯁꯪꯂꯥꯛꯄꯝ ꯅꯤꯜꯀꯟꯇ ꯁꯔꯃꯅ ꯐꯤꯜ ꯒꯣꯜ ꯑꯃꯒꯤ ꯃꯇꯦꯡꯅ ꯄꯥꯟꯖꯤꯜ ꯑꯃꯒ ꯆꯟꯁꯤꯟꯗꯨꯅ ꯃꯍꯥꯛꯀꯤ ꯇꯤꯝꯕꯨ ꯒꯣꯜ 4-2ꯗ ꯃꯥꯡꯖꯤꯜ ꯊꯥꯍꯟꯕ ꯉꯝꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯕꯤꯑꯦꯁꯑꯦꯐꯅ ꯖꯋꯥꯟ ꯑꯃ ꯀꯁꯇꯗꯤꯗ ꯅꯨꯄꯤ ꯔꯦꯞ ꯇꯧꯕꯒꯤꯗꯃꯛ ꯄꯨꯂꯤꯁꯇ ꯈꯨꯠꯁꯤꯟꯅꯈ꯭ꯔꯦ꯫ ꯏꯟꯗꯤꯌꯥꯗ ꯑꯥꯏꯟꯒꯤ ꯋꯥꯡꯃꯗ ꯂꯥꯟꯁꯤꯜꯂꯛꯄꯗ ꯐꯥꯈꯤꯕꯤ ꯕꯪꯒ꯭ꯂꯥꯗꯦꯁꯤ ꯅꯨꯄꯤ ꯑꯃ ꯋꯦꯁ ꯕꯦꯡꯒꯣꯜꯒꯤ ꯅꯣꯔꯊ 24 ꯄꯔꯒꯅꯥꯁ ꯗꯤꯁꯇ꯭ꯔꯤꯛꯇ ꯕꯤꯑꯦꯁꯑꯦꯐꯀꯤ ꯀꯦꯝꯞ ꯑꯃꯒꯤ ꯃꯅꯨꯡꯗ ꯃꯆꯤꯟ ꯍꯪꯕꯒꯤ ꯃꯃꯤꯡꯗ ꯔꯦꯞ ꯇꯧꯈꯤ ꯍꯥꯏꯕꯒꯤꯗꯃꯛ ꯄꯦꯔꯥꯃꯤꯂꯤꯇꯔꯤ ꯐꯣꯔꯁ ꯑꯁꯤꯒꯤ ꯖꯋꯥꯟ ꯑꯃ ꯐꯥꯔꯦ ꯍꯥꯏꯅ ꯉꯁꯤ ꯄꯨꯂꯤꯁꯅ ꯐꯣꯡꯗꯣꯛꯈ꯭ꯔꯦ꯫ ꯕꯤꯑꯦꯁꯑꯦꯐꯀꯤ 158ꯁꯨꯕ ꯕꯇꯥꯂꯤꯌꯟꯒꯤ ꯄꯥꯔꯁꯣꯅꯦꯜꯅ ꯖꯥꯎꯗꯪꯒꯥ ꯉꯝꯈꯩ ꯐꯥꯎꯔꯒ ꯏꯟꯗꯤꯌꯥꯗ ꯆꯪꯈꯤꯕ ꯅꯨꯄꯤ ꯑꯅꯤ ꯐꯥꯈꯤ꯫ ꯑꯅꯤ ꯑꯗꯨ ꯋꯥ ꯍꯪꯅꯅꯕꯒꯤꯗꯃꯛ ꯕꯤꯑꯦꯁꯑꯦꯐꯀꯤ ꯁꯈꯕꯦꯔ ꯃꯥꯊꯥ ꯀꯦꯝꯄꯁꯇ ꯄꯨꯈꯤ꯫ ꯑꯀꯣꯏꯕꯗ ꯃꯤ ꯑꯃꯠꯇ ꯂꯩꯇꯕꯒꯤ ꯈꯨꯗꯣꯡꯆꯥꯕ ꯂꯧꯔꯒ ꯕꯤꯑꯦꯁꯑꯦꯐꯅ ꯖꯋꯥꯟ ꯑꯗꯨꯗ ꯅꯨꯄꯤ ꯑꯃ ꯔꯦꯞ ꯇꯧꯈꯤ ꯍꯥꯏꯅ ꯑꯦꯐꯑꯥꯏꯑꯥꯔꯒꯤ ꯋꯥꯔꯣꯜ ꯄꯜꯂꯗꯨꯅ ꯁꯦꯅꯤꯌꯔ ꯄꯨꯂꯤꯁ ꯑꯣꯐꯤꯁꯥꯔ ꯑꯃꯅ ꯍꯥꯏꯈꯤ꯫ ꯊꯧꯗꯣꯛ ꯑꯗꯨ ꯖꯨꯂꯥꯏ 27ꯀꯤ ꯃꯣꯗꯤ ꯅꯨꯃꯤꯗꯥꯡꯗ ꯊꯣꯛꯈꯤꯕꯅꯤ꯫ ꯃꯗꯨ ꯈꯪꯂꯛꯄꯗꯒꯤ BSFꯃꯛꯅ ꯖꯋꯥꯟ ꯑꯃꯕꯨ ꯃꯐꯝ ꯑꯗꯨꯒꯤ ꯄꯨꯂꯤꯁ ꯁ꯭ꯇꯦꯁꯟ ꯑꯃꯗ ꯈꯨꯠꯁꯤꯟꯅꯔꯛꯈꯤ ꯑꯃꯁꯨꯡ ꯊꯕꯛꯇꯒꯤ ꯁꯁꯄꯦꯟ ꯇꯧꯈ꯭ꯔꯦ ꯍꯥꯏꯅ ꯄꯦꯔꯥꯃꯤꯂꯤꯇꯔꯤ ꯐꯣꯔꯁ ꯑꯗꯨꯒꯤ ꯁꯦꯅꯤꯌꯔ ꯑꯣꯐꯤꯁꯔ ꯑꯃꯅ ꯍꯥꯏꯈꯤ꯫ ꯑꯇꯣꯞꯄ ꯄꯥꯎ ꯑꯃꯗꯅ, ꯃꯤ ꯐꯥꯕ ꯆꯪꯂꯨꯕꯗ ꯅꯨꯡꯅ ꯊꯥꯔꯛꯄꯗꯒꯤ ꯄꯨꯂꯤꯁꯀꯤ ꯖꯤꯞꯁꯤ ꯑꯃ ꯑꯀꯥꯏ ꯑꯇꯣꯏ ꯊꯣꯛꯈ꯭ꯔꯦ꯫ ꯀꯥꯔꯐ꯭ꯌꯨ ꯊꯨꯒꯥꯏꯕꯁꯤꯡ ꯇꯥꯟꯁꯤꯜꯂꯨꯕꯗ ꯅꯨꯡꯅ ꯊꯣꯝꯂꯛꯄꯗꯒꯤ ꯄꯨꯂꯤꯁ ꯄꯥꯔꯁꯟ ꯑꯃ ꯁꯣꯛꯍꯟꯈꯤꯕ ꯊꯧꯗꯣꯛꯇ ꯆꯦꯟꯅꯕ ꯃꯤꯑꯣꯏ ꯑꯃ ꯉꯁꯤ ꯐꯥꯕ ꯆꯪꯂꯨꯕꯗ ꯃꯤꯌꯥꯝ ꯍꯧꯔꯛꯇꯨꯅ ꯑꯃꯨꯛꯀꯁꯨ ꯅꯨꯡꯅ ꯊꯣꯝꯂꯛꯄꯗꯒꯤ ꯄꯨꯂꯤꯁꯀꯤ ꯖꯤꯞꯁꯤ ꯑꯃꯒꯤ ꯃꯃꯥꯡꯒꯤ ꯋꯤꯟꯁꯤꯜ ꯒ꯭ꯂꯥꯁ ꯑꯃꯨꯛꯁꯨ ꯊꯨꯒꯥꯏꯔꯛꯈ꯭ꯔꯦ꯫ ꯊꯧꯗꯣꯛ ꯑꯗꯨꯗ ꯆꯦꯟꯅꯕꯅꯤ ꯍꯥꯏꯕ ꯃꯤꯑꯣꯏ 40ꯔꯣꯝ ꯄꯨꯂꯤꯁꯅ ꯐꯥꯖꯤꯟꯈ꯭ꯔꯦ꯫ ꯄ꯭ꯔꯦꯁꯇ ꯐꯪꯕ ꯄꯥꯎꯗ ꯊꯧꯗꯣꯛ ꯑꯁꯤ ꯉꯁꯤ ꯑꯌꯨꯛ ꯄꯨꯡ 6:30ꯔꯣꯝ ꯇꯥꯕ ꯃꯇꯝꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯍꯩꯉꯥꯡ ꯄꯨꯂꯤꯁ ꯁ꯭ꯇꯦꯁꯟꯅ ꯀꯣꯟꯕ ꯈꯨꯔꯥꯏ ꯈꯨꯃꯤꯗꯣꯛꯇ ꯊꯣꯛꯈꯤꯕꯅꯤ꯫ ꯍꯧꯈꯤꯕ ꯊꯥ ꯑꯁꯤꯒꯤ 20ꯗ ꯏꯝꯐꯥꯜ ꯏꯁ ꯗꯤꯁꯇ꯭ꯔꯤꯛ ꯄꯨꯂꯤꯁꯀꯤ SPꯅ ꯂꯨꯆꯤꯡꯕ ꯇꯤꯝꯅ ꯈꯨꯔꯥꯏ ꯈꯨꯃꯤꯗꯣꯛ ꯀꯩꯊꯦꯜꯒꯤ ꯑꯦꯔꯤꯌꯥꯗ ꯀꯥꯔꯐ꯭ꯌꯨ ꯊꯨꯒꯥꯏꯗꯨꯅ ꯂꯝꯕꯤꯗ ꯂꯩꯔꯝꯕ ꯃꯤꯑꯣꯏ ꯈꯔ ꯌꯨꯝ ꯌꯨꯝꯗ ꯇꯥꯟꯁꯤꯜꯂꯨꯕꯗ ꯈꯪꯍꯧꯗꯅ ꯄꯨꯂꯤꯁ ꯇꯤꯝꯅ ꯅꯨꯡꯅ ꯊꯣꯝꯂꯛꯄꯗ SPꯒꯤ ꯑꯦꯁꯀꯣꯔꯠ ꯑꯃ ꯅꯨꯡꯅ ꯄꯥꯟꯗꯨꯅ ꯑꯁꯣꯛ ꯑꯄꯟ ꯅꯪꯕꯗꯒꯤ ꯂꯥꯏꯀꯠꯅꯈꯤ꯫ ꯊꯧꯗꯣꯛ ꯑꯗꯨꯒ ꯃꯔꯤ ꯂꯩꯅꯅ ꯍꯩꯉꯥꯡ ꯄꯨꯂꯤꯁ ꯁ꯭ꯇꯦꯁꯟꯅ ꯀꯦꯁ ꯑꯃ ꯂꯧꯈꯠꯂꯒ ꯊꯤꯒꯠꯄꯒꯤ ꯊꯕꯛ ꯆꯠꯊꯕꯗ ꯊꯧꯗꯣꯛ ꯑꯗꯨꯗ ꯆꯦꯟꯅꯕ ꯃꯤꯑꯣꯏ ꯑꯅꯤ ꯅꯨꯃꯤꯠ ꯈꯔꯅꯤꯒꯤ ꯃꯃꯥꯡꯗ ꯐꯥꯕ ꯉꯝꯈꯤ꯫ ꯐꯥꯔꯕ ꯃꯤꯑꯣꯏ ꯑꯅꯤ ꯑꯗꯨꯅ ꯍꯥꯏꯗꯣꯔꯛꯄꯗꯒꯤ ꯊꯧꯗꯣꯛꯇꯨꯗ ꯆꯦꯟꯅꯕ ꯃꯤꯑꯣꯏ ꯑꯃ ꯉꯁꯤ ꯏꯝꯐꯥꯜ ꯏꯁ ꯗꯤꯁꯇ꯭ꯔꯤꯛ ꯄꯨꯂꯤꯁꯀꯤ ꯑꯦꯗꯤꯁꯅꯦꯜ SP ꯑꯣꯞꯁ ꯔꯣꯅꯤ ꯃꯌꯦꯡꯕꯝ ꯂꯨꯆꯤꯡꯕ ꯁ꯭ꯄꯦꯁꯦꯜ ꯀꯃꯥꯟꯗꯣꯒꯤ ꯑꯄꯨꯟꯕ ꯇꯤꯝꯅ ꯈꯨꯔꯥꯏ ꯈꯨꯃꯤꯗꯣꯛꯀꯤ ꯌꯨꯝ ꯑꯃꯗꯒꯤ ꯐꯥꯔꯒ ꯄꯨꯊꯣꯔꯛꯄꯗ ꯃꯤꯌꯥꯝꯅ ꯏꯔꯥꯡ ꯍꯧꯔꯛꯇꯨꯅ ꯄꯨꯂꯤꯁ ꯇꯤꯝꯅ ꯅꯨꯡ ꯂꯪꯂꯛꯈꯤ꯫ ꯏꯔꯥꯡ ꯂꯥꯛꯁꯤꯟꯅꯅꯕ ꯄꯨꯂꯤꯁꯅ ꯇꯤꯌꯥꯔ ꯒ꯭ꯌꯥꯁ ꯀꯥꯞꯇꯨꯅ ꯃꯤꯌꯥꯝ ꯑꯗꯨ ꯇꯥꯟꯈꯥꯏꯈꯤ꯫ ꯊꯧꯗꯣꯛ ꯑꯗꯨꯗ ꯄꯨꯂꯤꯁꯀꯤ ꯖꯤꯞꯁꯤ ꯑꯃ ꯃꯃꯥꯡꯒꯤ ꯋꯤꯟꯁꯤꯜ ꯀꯥꯏꯗꯨꯅ ꯑꯃꯥꯡ ꯑꯇꯥ ꯊꯣꯛꯈꯤ꯫ ꯇꯨꯡꯗ ꯊꯧꯗꯣꯛ ꯑꯗꯨꯗ ꯆꯦꯟꯅꯕ ꯃꯤꯑꯣꯏ 40ꯔꯣꯝ ꯐꯥꯔꯒ ꯚꯔꯆꯨꯑꯦꯜ ꯑꯣꯏꯅ ꯀꯣꯔꯠꯇ ꯄꯨꯊꯣꯛꯂꯕ ꯃꯇꯨꯡ ꯅꯨꯃꯤꯠ 7ꯅꯤ ꯄꯨꯂꯤꯁ ꯀꯁꯇꯗꯤꯗ ꯔꯤꯃꯥꯟ ꯄꯤꯈ꯭ꯔꯦ ꯍꯥꯏꯔꯦ꯫ ꯃꯔꯛ ꯑꯁꯤꯗ HSLC ꯑꯦꯛꯖꯥꯝꯒꯤ ꯐꯜ ꯉꯁꯤ ꯂꯥꯎꯊꯣꯛꯂꯒꯅꯤ꯫ Board of Secondary Education Manipur, ꯕꯣꯁꯦꯝꯅ ꯂꯧꯕ ꯆꯍꯤ ꯑꯁꯤꯒꯤ High School Leaving Certificate Examination, HSLCEꯒꯤ ꯐꯜ ꯍꯌꯦꯡ ꯃꯅꯤꯄꯨꯔ ꯂꯩꯉꯥꯛꯀꯤ ꯑꯦꯖꯨꯀꯦꯁꯟ ꯃꯤꯅꯤꯁꯇꯔ S ꯔꯥꯖꯦꯟꯅ ꯂꯥꯎꯊꯣꯛꯂꯒꯅꯤ꯫ ꯑꯦꯛꯖꯥꯃꯤꯅꯦꯁꯟ ꯑꯁꯤꯒꯤ ꯐꯜ ꯍꯌꯦꯡ ꯅꯨꯡꯊꯤꯜ ꯄꯨꯡ 3ꯔꯣꯝ ꯇꯥꯕ ꯃꯇꯝꯗ ꯕꯣꯁꯦꯝꯒꯤ ꯑꯦꯛꯖꯥꯃꯤꯅꯦꯁꯟ ꯍꯣꯜꯗ ꯕꯣꯔꯗ ꯑꯁꯤꯒꯤ ꯆꯤꯌꯥꯔꯃꯦꯟ A Joykumar, education Sꯀꯤ director L Nandakumar, higher and technical ꯑꯦꯖꯨꯀꯦꯁꯟꯒꯤ commissioner M ꯍꯔꯦ ꯀ꯭ꯔꯤꯁꯅꯅ ꯁꯔꯨꯛ ꯌꯥꯗꯨꯅ ꯑꯦꯖꯨꯀꯦꯁꯟ ꯃꯤꯅꯤꯁꯇꯔ S ꯔꯥꯖꯦꯟꯅ ꯑꯣꯐꯤꯁꯤꯌꯦꯜ ꯑꯣꯏꯅ ꯂꯥꯎꯊꯣꯛꯀꯅꯤ꯫ ꯂꯣꯏꯅꯅ ꯃꯍꯩꯔꯣꯏꯁꯤꯡꯅꯁꯨ ꯑꯦꯛꯖꯥꯃꯤꯅꯦꯁꯟ ꯑꯁꯤꯒꯤ ꯐꯜ ꯕꯣꯔꯗꯀꯤ ꯑꯣꯐꯤꯁꯤꯌꯦꯜ ꯋꯦꯕꯁꯥꯏꯠ bsem.nic.inꯗ ꯌꯦꯡꯕ ꯌꯥꯒꯅꯤ꯫ ꯆꯍꯤ ꯑꯁꯤꯒꯤ ꯑꯣꯏꯅ ꯍꯥꯏꯔꯤꯕ ꯑꯦꯛꯖꯥꯃꯤꯅꯦꯁꯟ ꯑꯁꯤꯒꯤ ꯐꯜ ꯂꯥꯎꯊꯣꯛꯄꯗ ꯃꯃꯥꯡ ꯆꯍꯤꯒꯨꯝ ꯄꯣꯖꯤꯁꯟ ꯍꯣꯜꯗꯔ ꯂꯩꯔꯣꯏ꯫ ꯑꯗꯨꯃꯥꯏꯅꯃꯛ, ꯐꯥꯔꯁ, ꯁꯦꯀꯦꯟ ꯑꯃꯁꯨꯡ ꯊꯥꯔꯠ ꯗꯤꯕꯤꯖꯟꯗꯤ ꯑꯗꯨꯃꯛ ꯂꯩꯒꯅꯤ꯫ ꯆꯍꯤ ꯑꯁꯤꯒꯤ ꯑꯣꯏꯅ ꯍꯥꯏꯔꯤꯕ ꯑꯦꯛꯖꯥꯃꯤꯅꯦꯁꯟ ꯑꯁꯤꯒꯤꯗꯃꯛ ꯃꯍꯩꯔꯣꯏ 47,000 ꯍꯦꯟꯕꯅ ꯔꯦꯖꯤꯁꯇꯔ ꯇꯧꯔꯛꯈꯤ ꯍꯥꯏꯔꯤ꯫ ꯄꯟꯕ ꯌꯥꯕꯗꯤ, ꯀꯣꯚꯤꯗ-19 ꯂꯥꯏꯆꯠꯅ ꯃꯔꯝ ꯑꯣꯏꯔꯒ ꯆꯍꯤ ꯑꯁꯤꯒꯤ ꯑꯣꯏꯅ ꯁ꯭ꯇꯦꯠ ꯑꯁꯤꯒꯤ ꯀ꯭ꯂꯥꯁ 10 ꯑꯃꯗꯤ 12 ꯕꯣꯔꯗ ꯑꯦꯛꯖꯥꯝꯁꯤꯡ ꯀꯦꯟꯁꯦꯜ ꯇꯧꯈꯤꯕꯅꯤ꯫ ꯀ꯭ꯂꯥꯁ 12ꯀꯤ ꯑꯣꯏꯅꯗꯤ ꯊꯥ ꯑꯁꯤꯒꯤ ꯍꯧꯈꯤꯕ 24ꯗ ꯑꯦꯛꯖꯥꯃꯤꯅꯦꯁꯟꯒꯤ ꯐꯜ ꯂꯥꯎꯊꯣꯛꯈ꯭ꯔꯦ꯫ ꯀ꯭ꯂꯥꯁ 10ꯒꯤ ꯑꯣꯏꯅꯁꯨ ꯍꯌꯦꯡ ꯃꯅꯤꯄꯨꯔ ꯕꯣꯔꯗꯅ ꯂꯦꯞꯄ ꯇꯣꯉꯥꯟꯕ ꯏꯚꯥꯂꯨꯑꯦꯁꯟ ꯀ꯭ꯔꯥꯏꯇꯦꯔꯤꯌꯥꯗ ꯌꯨꯝꯐꯝ ꯑꯣꯏꯔꯒ ꯃꯍꯩꯔꯣꯏꯁꯤꯡꯒꯤ ꯃꯥꯔꯛ ꯄꯤꯗꯨꯅ ꯑꯦꯛꯖꯥꯃꯤꯅꯦꯁꯟ ꯑꯁꯤ ꯂꯥꯎꯊꯣꯛꯀꯅꯤ꯫ ꯀ꯭ꯔꯥꯏꯇꯦꯔꯤꯌꯥ ꯑꯁꯤꯒꯤ ꯃꯇꯨꯡ ꯏꯟꯅ ꯃꯍꯩꯔꯣꯏꯁꯤꯡꯒꯤ ꯃꯥꯔꯛ ꯑꯁꯤ ꯆꯥꯗ 30ꯅ ꯀ꯭ꯂꯥꯁ 9ꯒꯤ ꯐꯥꯏꯅꯦꯜ ꯑꯦꯛꯖꯥꯝꯒꯤ ꯄꯔꯐꯣꯔꯃꯦꯟꯁꯇ ꯌꯨꯝꯐꯝ ꯑꯣꯏꯔꯒ, ꯆꯥꯗ 50ꯅ ꯀ꯭ꯂꯥꯁ 10ꯒꯤ ꯄ꯭ꯔꯤ ꯕꯣꯔꯗ ꯑꯦꯛꯖꯥꯝꯗ ꯑꯃꯁꯨꯡ ꯆꯥꯗ 20ꯅ ꯁ꯭ꯀꯨꯜ ꯁ꯭ꯀꯨꯜꯅ ꯄꯤꯕ ꯏꯟꯇꯔꯅꯦꯜ ꯑꯦꯁꯦꯁꯃꯦꯟꯠꯀꯤ ꯃꯥꯔꯛꯇ ꯌꯨꯝꯐꯝ ꯑꯣꯏꯔꯒ ꯂꯥꯎꯊꯣꯛꯀꯅꯤ꯫ ꯍꯌꯦꯡ ꯂꯥꯎꯊꯣꯛꯀꯗꯧꯔꯤꯕ ꯃꯦꯇ꯭ꯔꯤꯛ ꯑꯦꯛꯖꯥꯝꯒꯤ ꯐꯜ ꯑꯁꯤꯗ ꯀꯅꯥꯒꯨꯝꯕ ꯃꯍꯩꯔꯣꯏꯁꯤꯡꯅ ꯄꯦꯟꯗꯕ ꯌꯥꯎꯔꯕꯁꯨ, ꯑꯦꯛꯖꯥꯝ ꯂꯥꯎꯊꯣꯛꯂꯕ ꯃꯇꯨꯡ ꯁ꯭ꯇꯦꯠ ꯑꯁꯤꯗ ꯀꯣꯚꯤꯗꯀꯤ ꯐꯤꯕꯝ ꯁꯥ ꯐꯔꯛꯂꯕ ꯃꯇꯝꯗ, ꯃꯅꯤꯄꯨꯔ ꯕꯣꯔꯗꯅ ꯂꯦꯞꯂꯛꯄ ꯃꯇꯝꯗ ꯑꯣꯐꯂꯥꯏꯟ ꯑꯦꯛꯖꯥꯝ ꯊꯥꯕꯒꯤ ꯑꯌꯥꯕ ꯑꯣꯏꯅꯁꯨ ꯂꯩꯈ꯭ꯔꯕꯅꯤ ꯍꯥꯏꯅ ꯄꯥꯎ ꯑꯁꯤꯅ ꯃꯈꯥ ꯇꯥꯔꯤ꯫ ꯃꯅꯤꯄꯨꯔꯤ ꯃꯆꯥ ꯅꯣꯏꯗꯥꯗ ꯆꯪꯕꯗ ꯃꯤꯠ ꯅꯥꯀꯣꯡ ꯁꯤꯡꯅ ꯂꯩꯅꯅꯕ ꯈꯪꯍꯟꯈ꯭ꯔꯦ꯫ ꯃꯅꯤꯄꯨꯔ ꯑꯃꯁꯨꯡ ꯑꯇꯩ ꯁ꯭ꯇꯦꯠ ꯅꯤꯄꯥꯜ, ꯍꯥꯏꯕꯗꯤ ꯀꯦꯔꯂꯥ, ꯃꯍꯥꯔꯥꯁꯇ꯭ꯔ, ꯃꯦꯘꯥꯂꯌ, ꯇ꯭ꯔꯤꯄꯨꯔꯥ, ꯃꯤꯖꯣꯔꯥꯝ, ꯅꯥꯒꯥꯂꯦꯟ, ꯑꯔꯨꯅꯥꯆꯜ ꯄ꯭ꯔꯗꯦꯁ, ꯂꯣꯏꯅꯅ ꯁꯤꯛꯀꯤꯝꯒꯤ ꯃꯤꯑꯣꯏꯁꯤꯡꯅ ꯅꯣꯏꯗꯥ ꯑꯃꯁꯨꯡ ꯒ꯭ꯔꯦꯇꯔ ꯅꯣꯏꯗꯥꯗ ꯆꯪꯂꯛꯂꯕꯗꯤ ꯈꯨꯗꯛꯇ ꯑꯣꯊꯣꯔꯤꯇꯤꯗ ꯈꯪꯍꯜꯂꯛꯅꯅꯕ ꯆꯤꯐ ꯃꯦꯗꯤꯀꯦꯜ ꯑꯣꯐꯤꯁꯥꯔ ꯗꯣꯛꯇꯔ ꯁꯨꯅꯤꯜ ꯁꯔꯃꯅ ꯆꯦꯔꯣꯜ ꯑꯃꯗ ꯊꯣꯛꯈꯤꯕꯒ ꯂꯣꯏꯅꯅ ꯃꯐꯝ ꯑꯗꯨꯒꯤ ꯃꯤꯠ ꯅꯥꯀꯣꯡ ꯁꯤꯡꯅ ꯂꯩꯍꯟꯈ꯭ꯔꯦ꯫ ꯆꯦꯔꯣꯜ ꯑꯗꯨꯅ ꯍꯥꯏ, ꯃꯊꯛꯇ ꯄꯜꯂꯤꯕ ꯁ꯭ꯇꯦꯠ ꯃꯥꯄꯜ ꯑꯁꯤꯒꯤ ꯃꯤꯑꯣꯏꯁꯤꯡ ꯗꯤꯜꯂꯤꯒꯤ ꯌꯨꯝꯊꯪꯅꯔꯤꯕ ꯅꯣꯡꯆꯨꯞ ꯊꯪꯕ ꯎꯠꯇꯔ ꯄ꯭ꯔꯗꯦꯁꯀꯤ ꯒꯧꯇꯝ ꯕꯨꯙ ꯅꯒꯔꯗ ꯆꯪꯂꯛꯄ ꯊꯦꯡꯅꯔꯕꯗꯤ ꯋꯥꯠꯁꯑꯦꯞ ꯅꯝꯕꯔ 9971208271ꯗ ꯈꯨꯗꯛꯇ ꯄꯥꯎ ꯄꯤꯔꯛꯀꯗꯧꯕꯅꯤ꯫ ꯗꯤꯁꯇ꯭ꯔꯤꯛ ꯑꯁꯤꯗ ꯍꯧꯖꯤꯛ ꯑꯦꯛꯇꯤꯚ ꯀꯦꯁ 39 ꯂꯩꯕꯒ ꯂꯣꯏꯅꯅ ꯄꯨꯟꯅ ꯁꯤꯈꯤꯕ ꯃꯁꯤꯡ 466 ꯁꯨꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫